ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯈꯨꯜ ꯑꯃꯒꯤ ꯂꯩꯀꯥꯏ ꯑꯃꯗ ꯄꯨꯛꯆꯦꯜ ꯌꯥꯝꯅ ꯄꯤꯛꯄ ꯁꯥꯒꯩ ꯑꯃ ꯂꯩꯔꯝꯃꯤ꯫ ꯁꯥꯒꯩ ꯑꯗꯨꯗ ꯌꯨꯝ ꯄꯥꯜꯂꯛꯄ ꯅꯨꯄꯤ ꯑꯃꯗ ꯃꯄꯨꯔꯣꯏꯕꯒꯤ ꯃꯔꯨꯝ ꯊꯨꯞꯅ ꯅꯨꯡꯉꯥꯏꯅ ꯍꯤꯡꯈꯤꯕ ꯃꯧ ꯑꯃꯠꯇ ꯉꯁꯤ ꯐꯥꯎꯕ ꯌꯥꯎꯈꯤꯗ꯭ꯔꯤ꯫ ꯉꯁꯤꯗꯒꯤ ꯆꯍꯤ ꯑꯃꯒꯤ ꯃꯇꯨꯡꯅꯤ ꯐꯠꯇ꯭ꯔꯕ ꯁꯥꯒꯩ ꯑꯗꯨꯗ ꯊꯝꯕꯥꯜ ꯀꯧꯕꯤ ꯅꯤꯡꯉꯣꯜ ꯑꯃ ꯌꯨꯝ ꯄꯥꯜꯂꯛꯂꯝꯃꯤ꯫ ꯑꯗꯨꯕꯨ ꯊꯝꯕꯥꯜꯅ ꯌꯨꯝ ꯄꯥꯜꯂꯛꯂꯤꯕ ꯅꯨꯄꯥ ꯑꯗꯨꯁꯨ ꯐꯠꯇ꯭ꯔꯕ ꯁꯥꯒꯩ ꯑꯗꯨꯒꯤ ꯈ꯭ꯋꯥꯏ ꯐꯠꯇꯕ ꯅꯨꯄꯥꯁꯤꯡꯒꯤ ꯃꯔꯛꯇ ꯃꯥꯁꯨ ꯑꯃ ꯑꯣꯏꯔꯝꯃꯤ꯫ ꯊꯝꯕꯥꯜꯒꯤ ꯅꯨꯄꯥꯗꯨꯒꯤ ꯃꯃꯤꯡꯅ ꯁꯅꯥꯖꯥꯎꯕ ꯀꯧꯏ꯫ ꯊꯝꯕꯥꯜꯅ ꯁꯅꯥꯖꯥꯎꯕꯗ ꯂꯨꯍꯣꯡꯂꯕ ꯃꯇꯨꯡꯅꯤ ꯅꯣꯡꯃ ꯊꯝꯕꯥꯜꯒꯤ ꯃꯄꯥꯝꯗꯅꯤ꯫ ꯊꯝꯕꯥꯜꯒꯤ ꯃꯄꯥꯝꯗ ꯊꯝꯕꯥꯜꯒꯤ ꯃꯃꯥ ꯇꯃꯨꯕꯤꯒ ꯃꯅꯦ ꯃꯅꯤꯁꯪꯒ ꯋꯥꯔꯤ ꯁꯥꯔꯤ꯫ ꯊꯝꯕꯥꯜꯒꯤ ꯃꯅꯦ ꯊꯣꯛꯄꯤ ꯃꯅꯤꯁꯪꯅ ꯇꯃꯨꯕꯤꯗ, "ꯋꯥꯔꯤꯁꯦ ꯆꯨꯝꯂ ꯃꯥꯜꯂꯦ ꯏꯅꯝꯃ꯫ ꯂꯨꯍꯣꯡꯕꯗꯤ ꯀꯨꯏꯗ꯭ꯔꯤ, ꯑꯗꯨꯕꯨ ꯇꯥꯔꯤꯕ ꯄꯥꯎꯁꯤꯗꯤ ꯌꯥꯝ ꯅꯨꯡꯉꯥꯏꯇꯦ ꯏꯅꯝꯃ." ꯇꯃꯨꯕꯤꯅ, "ꯃꯅꯤꯁꯪ, ꯑꯩꯈꯣꯏ ꯑꯅꯤ ꯏꯕꯦꯝꯃꯒꯤ ꯃꯅꯥꯛꯇ ꯑꯃꯨꯛꯇ ꯆꯠꯂꯨꯁꯤꯔꯥ? ꯏꯅꯝꯃ, ꯑꯩꯒ ꯆꯠꯄꯒꯤ ꯃꯍꯨꯠ ꯇꯥꯗꯒ ꯍꯥꯟꯅ ꯑꯃꯨꯛꯇ ꯆꯠꯂꯨꯆꯣ꯫ ꯅꯣꯏ ꯇꯥꯗꯗꯨꯕꯨ ꯄꯥꯎꯁꯤ ꯇꯥꯔꯗꯤ ꯋꯥ ꯊꯣꯛꯄ ꯇꯥꯔꯤꯅꯦ ꯏꯕꯦꯝꯃ." ꯊꯝꯕꯥꯜꯒꯤ ꯃꯆꯦ ꯑꯅꯤ ꯂꯩꯈꯤꯗ꯭ꯔꯕ ꯃꯇꯨꯡ ꯊꯝꯕꯥꯜꯕꯨ ꯌꯥꯝ ꯂꯨꯅ ꯇꯧꯖꯕꯅꯤ꯫ ꯃꯔꯝꯗꯤ ꯃꯆꯦ ꯑꯅꯤꯗ ꯇꯥꯈꯤꯕ ꯗꯁꯥꯗꯣ ꯇꯥꯒꯗ꯭ꯔꯥ ꯀꯤꯕꯒꯤ꯫ ꯊꯝꯕꯥꯜꯒꯤ ꯃꯆꯤꯟ ꯃꯅꯥꯎꯗ ꯅꯨꯄꯥ ꯑꯃꯠꯇ ꯌꯥꯎꯗꯦ꯫ ꯊꯝꯕꯥꯜꯒꯤ ꯃꯆꯦ ꯑꯅꯤ ꯂꯩꯔꯝꯃꯤ꯫ ꯃꯆꯦ ꯑꯍꯜꯒꯤ ꯃꯃꯤꯡꯅ ꯊꯔꯣ ꯀꯧꯏ, ꯃꯆꯦ ꯌꯥꯏꯃꯒꯤ ꯃꯃꯤꯡꯅ ꯊꯔꯤꯛꯊꯥ ꯀꯧꯏ꯫ ꯃꯆꯦ ꯑꯅꯤꯗꯨ ꯅꯨꯄꯥ ꯑꯃꯗ ꯄꯨꯟꯅ ꯆꯦꯟꯁꯤꯜꯂꯨꯕꯗꯒꯤ ꯃꯆꯤꯟ ꯃꯅꯥꯎ ꯑꯅꯤꯗꯨ ꯏꯃꯨꯡ ꯑꯃꯗꯤ ꯂꯩꯀꯥꯏꯒꯤ ꯃꯃꯥꯡꯗ ꯏꯀꯥꯏꯃꯟꯕꯗꯒꯤ ꯊꯝꯕꯥꯜꯒꯤ ꯃꯆꯦ ꯑꯅꯤ ꯊꯔꯣꯒ ꯊꯔꯤꯛꯊꯥꯒꯗꯨ ꯄꯨꯟꯅ ꯁꯤꯃꯤꯟꯅꯈꯤꯕꯅꯤ꯫ ꯃꯈꯣꯏ ꯑꯅꯤꯒꯤ ꯍꯧꯈ꯭ꯔꯕ ꯅꯨꯡꯉꯥꯏꯇꯕ ꯋꯥꯔꯤꯁꯤ ꯈꯤꯇꯪ ꯅꯥꯊꯩꯔꯒ ꯍꯧꯖꯤꯛ ꯊꯝꯕꯥꯜꯒꯤ ꯃꯄꯥꯝꯒꯤ ꯑꯣꯏꯔꯤꯕ ꯐꯤꯕꯝ ꯋꯥꯔꯤ ꯍꯥꯟꯅ ꯑꯃꯨꯛꯇ ꯇꯥꯈꯤꯁꯤ꯫ ꯅꯨꯃꯤꯗꯥꯡꯅꯤ꯫ ꯇꯃꯨꯕꯤꯒꯤ ꯅꯨꯄꯥ ꯏꯕꯣꯝꯆꯥꯗꯨ ꯀꯣꯠꯇꯒꯤ ꯐꯧ ꯈꯥꯏꯅ "ꯕꯣꯔꯥ ꯀꯌꯥ ꯁꯨꯔꯦ ꯃꯃꯥ?" "ꯕꯣꯔꯥ 10 ꯁꯨꯔꯦ ꯃꯄꯥ꯫ ꯑꯗꯨ ꯐꯧꯁꯤꯡꯁꯤꯕꯨ ꯀꯥꯏꯗ ꯄꯨꯗꯣꯏꯅꯣ ꯃꯄꯥ?" "ꯏꯕꯦꯝꯃꯒꯤ ꯄꯤꯔꯨꯒꯦ ꯇꯧꯕꯅꯤ꯫ ꯍꯟꯗꯛꯁꯨ ꯀꯨꯝ ꯐꯔꯣꯏ꯫ ꯅꯣꯡ ꯈꯨꯇꯥꯁꯦ ꯂꯧ ꯂꯣꯛꯄ ꯑꯃꯠꯇ ꯌꯥꯔꯣꯏꯗꯧꯔꯤ." "ꯑꯗꯨ ꯑꯣꯏꯔꯒꯅ ꯂꯧ ꯂꯣꯛꯅꯔꯝꯗꯥꯏꯗ ꯄꯤꯁꯤꯗꯅ." "ꯌꯥꯔꯣꯏꯅꯦ ꯃꯃꯥ. ꯑꯩꯉꯣꯟꯗꯗ ꯇꯧꯒꯗꯕ ꯊꯕꯛꯇꯅꯦ ꯊꯤꯟꯊꯕ ꯄꯥꯝꯗꯦ꯫ ꯃꯄꯥꯟꯗ ꯏꯁꯤꯡ ꯐꯔꯤ ꯈꯨꯗꯩ ꯍꯛꯆꯥꯡ ꯅꯣꯏꯅꯕ ꯍꯤꯗꯥꯛꯀꯗꯣ ꯊꯝꯂꯝꯂꯕ꯭ꯔꯣ?" "ꯊꯝꯂꯝꯂꯕꯅꯤ꯫ ꯍꯛꯆꯥꯡꯗꯣ ꯍꯨꯃꯥꯡ ꯉꯥꯛꯇ ꯉꯥꯏꯔꯤ. ꯍꯨꯃꯥꯡꯁꯤꯡꯗꯣ ꯇꯩꯊꯣꯛꯂꯒ ꯆꯥꯏꯊꯕꯤꯔꯨꯔꯣ." ꯏꯕꯣꯝꯆꯥꯒ ꯇꯃꯨꯕꯤꯒꯗꯨ ꯅꯨꯃꯤꯗꯥꯡ ꯑꯍꯤꯡꯗꯨ ꯇꯨꯝꯅ ꯇꯨꯝꯅ ꯋꯥꯔꯤ ꯁꯥꯔꯤ꯫ ꯏꯕꯣꯝꯆꯥꯅ, "ꯏꯕꯦꯝꯃꯒꯤ ꯃꯆꯦ ꯑꯅꯤꯒꯤ ꯑꯉꯥꯡ 5 ꯊꯝꯂꯝꯃꯦ ꯍꯥꯏꯔꯤꯕꯗꯨꯕꯨ ꯃꯣꯏ ꯃꯧ ꯀꯌꯥꯒꯤꯅꯣꯅꯦ?" "ꯃꯧ 2ꯒꯤ ꯑꯣꯏꯔ ꯃꯥꯜꯂꯦ ꯑꯉꯥꯡꯁꯤꯡꯗꯣ꯫ ꯑꯉꯥꯡ 3ꯅꯤ꯫ ꯃꯧ ꯑꯍꯜꯒꯤ ꯑꯉꯥꯡ 3, ꯌꯥꯏꯃꯒꯤ 3." "ꯃꯧꯁꯤꯡꯗꯨꯅ ꯀꯗꯥꯏ ꯆꯠꯈ꯭ꯔꯦ ꯍꯥꯏꯕ? ꯃꯌꯨꯝ ꯄꯥꯟꯈ꯭ꯔꯦ ꯍꯥꯏꯕ꯭ꯔꯣ?" "ꯀꯩꯁꯨ ꯄꯥꯜꯂꯝꯃꯣꯏꯗ ꯃꯄꯥ. ꯏꯃꯨꯡ ꯃꯅꯨꯡ ꯅꯨꯡꯉꯥꯏꯅꯗꯕꯒꯤ ꯂꯩꯔꯝꯒꯗ꯭ꯔꯥ? ꯑꯗꯨꯒꯤ ꯃꯄꯥꯝꯗꯅꯦ ꯑꯗꯨꯝ ꯂꯩꯕ ꯑꯣꯏꯔꯝꯒꯅꯤ." "ꯃꯧ ꯑꯃꯈꯛꯇ ꯅꯠꯇꯅ ꯃꯧ 2ꯕꯨ ꯃꯄꯥꯝꯗ ꯂꯩꯐꯝ ꯊꯣꯛꯇꯦꯗ ꯇꯃꯨꯕꯤ. ꯃꯔꯝ ꯈꯔ ꯁꯣꯏꯗ ꯂꯩꯔꯝꯒꯅꯤ꯫ ꯑꯩꯗꯤ ꯏꯕꯦꯝꯃꯗꯣ ꯇꯣꯏꯅ ꯎꯅꯗꯕ ꯌꯥꯗꯦ, ꯃꯔꯝꯗꯤ ꯑꯩꯈꯣꯏꯒꯤꯗꯤ ꯃꯥ ꯈꯛꯇ ꯉꯥꯏꯔꯕꯅꯤ." "ꯑꯣ, ꯊꯔꯣ, ꯊꯔꯤꯛꯊꯥ, ꯕꯦꯝꯃ, ꯅꯣꯏ ꯑꯅꯤꯁꯦ ꯋꯥꯈꯜ ꯊꯦꯜꯂꯤꯗꯀꯣ. ꯑꯗꯨꯛ ꯋꯥꯅ ꯃꯇꯨꯡꯗꯒꯤ ꯌꯣꯛꯆꯔꯛꯂꯒ ꯅꯣꯏ ꯑꯅꯤꯁꯦ ꯋꯥꯈꯜ ꯊꯦꯜꯂꯤꯗꯀꯣ. ꯅꯃꯥꯟꯅꯕ ꯅꯅꯥꯎꯒꯤ ꯀꯔꯤꯝꯇ ꯈꯪꯗꯦ. ꯄꯨꯛꯆꯦꯜ ꯄꯤꯛꯏꯗꯀꯣ ꯏꯕꯦꯝ ꯅꯣꯏ ꯑꯅꯤꯁꯦ." "ꯃꯄꯥ, ꯍꯧꯈꯤꯕꯗꯣ ꯅꯤꯡꯁꯤꯡꯂꯅꯨ. ꯑꯩꯗꯤ ꯏꯕꯦꯝ ꯑꯅꯤꯕꯨ ꯆꯦꯜꯂꯝꯕ ꯏꯕꯨꯡ ꯑꯍꯦꯟꯕꯗꯣ ꯎꯖꯔꯒ ꯋꯥꯈꯜ ꯈꯔ ꯄꯣꯊꯥꯖꯩ." "ꯏꯆꯥꯅꯨꯄꯤ ꯑꯅꯤꯗꯣ ꯃꯁꯛ ꯆꯞ ꯃꯥꯟꯅꯕꯗꯨꯗ ꯃꯥꯁꯨ ꯃꯀꯣꯛ ꯍꯦꯛ ꯉꯥꯎꯈꯤꯕꯖꯥꯠꯅꯤ. ꯃꯣꯏ ꯑꯅꯤꯁꯨ ꯄꯪꯉꯤ. ꯃꯆꯦꯒ ꯈꯪꯅꯔꯝꯃꯦ ꯍꯥꯏꯔꯕꯗꯤ ꯇꯨꯃꯤꯟꯅ ꯂꯩꯊꯣꯛꯄ ꯌꯥꯕꯅꯤ ꯃꯥꯁꯨ." ꯑꯍꯦꯟꯕꯗꯨꯗꯤ ꯊꯔꯤꯛꯊꯥꯗꯣ ꯊꯔꯣ ꯑꯣꯏꯔꯕꯣꯏ ꯅꯤꯡꯗꯅ ꯍꯦꯛ ꯀꯧꯔꯨꯔꯒ ꯋꯥꯔꯤ ꯁꯥꯖꯤꯜꯂꯨꯕꯗꯨꯗ ꯑꯍꯦꯟꯕꯒꯤ ꯃꯑꯣꯡ ꯃꯇꯧꯗꯨꯗ ꯊꯔꯤꯛꯊꯥꯗꯁꯨ ꯍꯦꯛ ꯑꯄꯥꯝ ꯅꯨꯡꯁꯤ ꯐꯥꯎꯈꯤꯕꯖꯥꯠꯅꯤ ꯏꯕꯨꯡꯉꯣꯗ. ꯅꯍꯥꯗꯨꯒꯤ ꯏꯆꯝ ꯆꯝꯕ ꯃꯑꯣꯡ ꯃꯇꯧꯗꯨꯗ ꯃꯃꯥ." ꯑꯍꯤꯡꯗꯨ ꯃꯅꯤꯁꯪꯗꯨ ꯏꯕꯣꯝꯆꯥꯒꯤ ꯌꯨꯝꯒꯤ ꯃꯅꯤꯡꯗ ꯃꯇꯩ ꯃꯅꯥꯎꯅ ꯉꯥꯡꯅꯔꯤꯕꯗꯨ ꯇꯥꯔꯒ, "ꯊꯝꯕꯥꯜꯗ ꯑꯃꯨꯛ ꯐꯠꯇ ꯅꯨꯡꯗ ꯊꯣꯛꯂꯕꯗꯤ ꯑꯍꯜ ꯑꯅꯤꯁꯦ ꯉꯥꯎꯗꯨꯅ ꯆꯠꯈꯤꯕ ꯇꯥꯔꯦ. ꯑꯗꯨꯅ ꯑꯩ ꯑꯍꯜ ꯑꯅꯤꯁꯦ ꯀꯟꯗꯕ ꯌꯥꯗꯦ. ꯊꯝꯕꯥꯜꯁꯨ ꯀꯟꯗꯕ ꯌꯥꯗꯦ.
ꯑꯩ ꯑꯍꯦꯟꯕꯒ ꯊꯨꯅ ꯎꯅꯍꯧꯕꯅ ꯐꯅꯤ. ꯃꯅꯤꯁꯪꯗꯨ ꯑꯍꯦꯟꯕꯒ ꯎꯅꯔꯤ. ꯑꯍꯦꯟꯕꯅ ꯑꯣ ꯆꯍꯤ ꯐꯥꯔꯦ ꯍꯥꯏꯕ. ꯊꯝꯕꯥꯜꯅ ꯏꯃꯨꯡ ꯑꯗꯨ ꯂꯩꯈꯤꯕ. ꯍꯣꯏ ꯆꯍꯤ ꯐꯥꯔꯦ. ꯁꯥꯒꯩꯗꯣ ꯌꯥꯝ ꯐꯠꯇꯕꯅꯤ. ꯂꯨꯍꯣꯡꯕ ꯅꯨꯃꯤꯠꯇꯒꯤ ꯑꯣꯠꯄꯤꯔ ꯃꯥꯜꯂꯦ ꯏꯆꯥꯗꯣ. ꯑꯗꯣ ꯏꯕꯨꯡꯉꯣ ꯅꯪꯒꯤ ꯅꯀꯣꯏꯗꯣ ꯑꯃꯨꯛꯇ ꯀꯛꯊꯠꯂꯨ. ꯍꯧꯈ꯭ꯔꯕ ꯊꯧꯗꯣꯛ ꯅꯧꯅ ꯑꯃꯨꯛ ꯁꯦꯝꯗꯣꯛ ꯁꯥꯗꯣꯛꯄ ꯌꯥꯔꯣꯏꯗꯕꯗꯨꯗꯤꯅꯦ ꯀꯥꯎꯅꯕ ꯍꯣꯠꯅꯒꯗꯕꯅꯤ. ꯅꯪ ꯑꯩꯒ ꯇꯥꯗ ꯍꯣꯏꯗꯅꯦ ꯑꯃꯨꯛꯇ ꯆꯠꯁꯤ. ꯅꯦ ꯃꯣꯏꯅ ꯑꯩ ꯎꯔꯒ ꯀꯩꯁꯨ ꯅꯨꯡꯉꯥꯏꯔꯣꯏ. ꯅꯪꯒꯤ ꯋꯥꯈꯜꯗꯣ ꯂꯥꯜꯂꯤ ꯏꯕꯨꯡꯉꯣ. ꯑꯍꯜꯁꯤꯡꯗꯣ ꯋꯥꯔꯤ ꯁꯥꯔꯒ ꯄꯨꯛꯆꯦꯜ ꯈꯪꯒꯅꯤ. ꯑꯍꯦꯟꯕꯗꯨ ꯃꯃꯥꯒ ꯃꯄꯥꯒ ꯋꯥꯔꯤ ꯁꯥꯔꯤ. ꯑꯍꯦꯟꯕꯒꯤ ꯃꯄꯥ ꯇꯣꯝꯕꯅ ꯑꯐꯕ ꯏꯃꯨꯡꯅꯤ ꯏꯕꯨꯡꯉꯣ. ꯑꯍꯜ ꯑꯅꯤꯗꯨꯒꯤ ꯀꯅꯥꯁꯨ ꯂꯩꯇ꯭ꯔꯕꯅꯤ. ꯅꯪꯅ ꯂꯥꯟꯗ꯭ꯔꯒꯕꯨ ꯑꯗꯨꯛ ꯐꯈ꯭ꯔꯕ ꯑꯍꯜ ꯑꯅꯤꯗꯨꯗ ꯀꯔꯤꯒꯤ ꯀꯤꯔꯤꯕꯅꯣ? ꯍꯌꯦꯡꯃꯨꯛ ꯆꯠꯂꯨꯁꯣ. ꯃꯁꯤ ꯑꯩꯗꯤ ꯂꯥꯟꯗꯕꯅꯤꯀꯣ. ꯑꯗꯨꯕꯨ ꯃꯤꯑꯣꯏ ꯑꯅꯤꯒꯤ ꯊꯋꯥꯏꯕꯨꯗꯤ ꯀꯔꯤꯁꯨ ꯂꯩꯇꯕ ꯑꯩꯅ ꯃꯥꯡꯍꯟꯕꯤꯈ꯭ꯔꯦ. ꯃꯃꯥ ꯆꯥꯎꯕꯤꯅ ꯏꯕꯨꯡꯉꯣ ꯅꯃꯥꯅ ꯌꯥꯏꯐ ꯊꯧꯖꯥꯜ ꯄꯤꯔꯤ. ꯅꯣꯡꯃꯗꯤ ꯅꯪꯅ ꯋꯥꯍꯧꯔꯕ ꯑꯍꯜ ꯑꯅꯤꯗꯨꯒꯤ ꯂꯃꯟꯗꯣ ꯑꯃꯨꯛꯇ ꯁꯤꯡꯕ ꯉꯝꯕ ꯑꯣꯏꯌꯨꯀꯣ ꯏꯕꯨꯡꯉꯣ. ꯑꯗꯣ ꯅꯈꯣꯏ ꯅꯔꯥꯡꯗꯣ ꯑꯃꯨꯛꯇ ꯍꯥꯟꯅ ꯀꯛꯊꯠꯂꯨꯁꯨ ꯏꯕꯨꯡꯉꯣ. ꯅꯁꯝꯗꯨꯁꯨ ꯀꯛꯄ ꯀꯥꯎꯅꯤ. ꯄꯨꯛꯆꯦꯜ ꯄꯤꯛꯅ ꯐꯠꯈꯤꯗ꯭ꯔꯕ ꯁꯅꯥꯖꯥꯎꯕꯒꯤ ꯌꯨꯝꯗꯅꯤ. ꯁꯅꯥꯖꯥꯎꯕꯗꯨ ꯊꯝꯕꯥꯜꯗ ꯍꯧꯖꯤꯛꯁꯨ ꯏꯁꯧ ꯂꯥꯡꯂꯤ. ꯁꯅꯥꯖꯥꯎꯕꯅ ꯊꯝꯕꯥꯜꯗ ꯃꯤꯒꯤ ꯑꯉꯥꯡꯁꯤꯡꯗꯨꯗ ꯅꯁꯥꯃꯨꯛ ꯁꯥꯔꯨꯅꯨꯀꯣ ꯊꯝꯕꯥꯜ. ꯅꯪꯁꯨ ꯃꯣꯏꯒꯤ ꯃꯇꯨꯡ ꯏꯟꯖꯈꯤꯁꯅꯤ. ꯊꯝꯕꯥꯜꯅ ꯉꯛꯅ ꯇꯥ ꯁꯅꯥꯖꯥꯎꯕ ꯃꯣꯏꯒꯤ ꯃꯇꯨꯡ ꯏꯟꯕ ꯍꯥꯏꯁꯦ ꯑꯩ ꯋꯥꯈꯜ ꯇꯥꯕ ꯉꯝꯗ꯭ꯔꯦ. ꯊꯝꯕꯥꯜ ꯄꯪꯁꯤꯟꯅꯔꯛꯀꯅꯨꯗ. ꯅꯪꯅ ꯂꯣꯏꯅ ꯂꯩꯅꯔꯤꯕ ꯑꯉꯥꯡꯁꯤꯡꯗꯣ ꯅꯪꯅ ꯄꯣꯛꯄ ꯅꯆꯥ ꯅꯠꯇꯦ ꯍꯥꯏꯕꯅꯤ. ꯋꯥ ꯃꯈꯥ ꯇꯥꯜꯂꯛꯀꯅꯨ. ꯌꯨꯝ ꯀꯥꯏꯖꯁꯅꯤ. ꯁꯅꯥꯖꯥꯎꯕꯅ ꯊꯝꯕꯥꯜꯗ ꯉꯥꯡꯂꯤꯉꯩ ꯃꯄꯥꯟꯗꯒꯤ ꯏꯕꯣꯝꯆꯥꯅ ꯏꯕꯦꯝꯃ ꯑꯩꯈꯣꯏ ꯏꯕꯦꯝꯃꯗꯨꯕꯨ ꯂꯩꯈꯤꯕ ꯖꯥꯠꯂꯅꯦ? ꯏꯕꯦꯝꯃꯧ. ꯌꯨꯝꯖꯥꯎꯔꯣꯝꯗꯒꯤ ꯁꯅꯥꯖꯥꯎꯕꯒꯤ ꯃꯄꯥ ꯌꯥꯏꯃꯅ ꯀꯅꯥꯒꯤ ꯑꯍꯜꯅꯣꯅꯦ ꯃꯁꯤꯕꯣ? ꯎꯈ꯭ꯔꯒꯨꯝꯗꯤ ꯇꯧꯏ. ꯑꯗꯨꯒ ꯃꯥꯅ ꯀꯧꯔꯤꯁꯤꯅ ꯀꯅꯥ? ꯌꯥꯏꯃꯗꯨ ꯏꯕꯣꯝꯆꯥꯒꯤ ꯃꯅꯥꯛꯇ ꯆꯪꯂꯛꯏ. ꯀꯅꯥ ꯍꯪꯕꯅꯣ ꯑꯍꯜ? ꯏꯕꯣꯝꯆꯥꯅ ꯑꯩ ꯊꯝꯕꯥꯜꯒꯤ ꯃꯄꯥꯅꯤ. ꯑꯣ ꯃꯧ ꯑꯇꯣꯝꯕꯤꯒꯤ ꯃꯄꯥ. ꯂꯩꯔꯝꯒꯅꯤ ꯂꯩꯔꯝꯒꯅꯤ. ꯏꯕꯨꯡꯉꯣ ꯃꯧꯒꯤ ꯃꯄꯥ ꯂꯥꯛꯏꯅꯦ. ꯁꯅꯥꯖꯥꯎꯕꯅ ꯏꯃꯨꯡꯗꯒꯤ ꯅꯄꯥꯁꯤꯅ ꯀꯔꯤꯒꯤ ꯂꯥꯛꯏꯅꯣ? ꯅꯪ ꯂꯧꯕ ꯂꯥꯛꯏꯕ꯭ꯔꯣ? ꯍꯥ? ꯊꯝꯕꯥꯜꯅ ꯀꯔꯤꯅꯣ ꯇꯥ ꯁꯅꯥꯖꯥꯎꯕ? ꯃꯤꯒꯤ ꯑꯍꯜ ꯑꯃ ꯂꯥꯛꯄꯕꯨ ꯑꯗꯨꯃꯥꯏꯅ ꯀꯅꯥꯅ ꯍꯥꯏꯅꯒꯦ? ꯊꯝꯕꯥꯜꯗꯣ ꯊꯣꯛꯂꯛꯏ. ꯏꯕꯣꯝꯆꯥꯅ ꯊꯝꯕꯥꯜꯗ ꯐꯤꯡꯂꯞꯅ ꯀꯩꯗꯧꯔꯤ ꯏꯕꯦꯝꯃ? ꯅꯃꯥꯏ ꯅꯨꯃꯤꯠꯇꯨꯕꯨ ꯏꯁꯨꯛ ꯁꯨꯛꯊꯅ ꯎꯔꯤꯕꯗꯨꯅ? ꯏꯄꯥꯒꯤ ꯏꯕꯦꯝꯃ ꯑꯩꯒꯤꯗꯤ ꯅꯪ ꯈꯛꯇ ꯉꯥꯏꯔꯕꯅꯤꯀꯣ. ꯅꯪꯅ ꯋꯥꯕ ꯍꯥꯏꯕꯁꯦ ꯑꯩꯁꯨ ꯋꯥꯒꯗꯧꯔꯤꯕꯅꯤꯀꯣ. ꯅꯄꯥꯅ ꯅꯪꯒꯤ ꯐꯧ ꯈꯔ ꯄꯨꯔꯛꯄꯅꯤ. ꯁꯅꯥꯖꯥꯎꯕ ꯂꯩꯔꯕꯗꯤ ꯑꯃꯨꯛꯇ ꯀꯧꯊꯣꯔꯛꯑꯣ. ꯊꯝꯕꯥꯜꯗꯨ ꯁꯅꯥꯖꯥꯎꯕ ꯀꯧꯊꯣꯛꯄ ꯉꯝꯗ꯭ꯔꯤ. ꯌꯥꯏꯃꯅ ꯇꯥꯗ ꯁꯅꯥꯖꯥꯎꯕꯗꯣ ꯃꯧꯗ ꯈꯔ ꯁꯥꯎꯈꯤꯕꯒꯨꯝ ꯇꯧꯕꯅꯤ. ꯁꯥꯎꯅꯔꯤꯕꯗꯨꯒꯤ ꯃꯔꯝꯅ ꯍꯥꯟꯅꯒꯤ ꯃꯧ ꯑꯅꯤꯒꯤ ꯑꯉꯥꯡ 6 ꯑꯁꯣꯝꯗ ꯂꯩꯕꯗꯨꯒ ꯁꯨꯝ ꯂꯣꯏꯅ ꯇꯤꯟꯅꯗꯨꯅ ꯂꯩꯕꯗꯨꯒꯤꯅꯤ. ꯀꯔꯤꯅꯣ ꯗꯩꯕꯣ? ꯃꯧ ꯃꯁꯦꯜꯒꯤ ꯑꯉꯥꯡꯕꯨ ꯂꯣꯏꯅ ꯇꯤꯟꯅꯕ ꯀꯩꯗꯧꯏ ꯍꯥꯏꯕꯅꯣꯅꯦ? ꯕꯦꯝꯃ ꯅꯪꯒꯤ ꯐꯧꯁꯦ ꯃꯃꯥꯡ ꯁꯪꯒꯣꯏꯁꯤꯗ ꯊꯥꯡꯖꯤꯜꯂꯝꯂꯒꯦ. ꯁꯅꯥꯖꯥꯎꯕꯗꯨ ꯂꯩꯔꯕꯗꯤ ꯑꯃꯨꯛꯇ ꯀꯧꯊꯣꯔꯛꯎ. ꯊꯝꯕꯥꯜꯅ ꯃꯁꯤ ꯑꯩꯒ ꯊꯥꯡꯖꯤꯜꯂꯁꯤ. ꯑꯩꯁꯨ ꯑꯗꯨꯝ ꯉꯝꯅꯤ. ꯏꯃꯨꯡꯗꯒꯤ ꯁꯅꯥꯖꯥꯎꯕꯅ ꯈꯣꯟꯖꯦꯜ ꯍꯥꯎꯗꯅ ꯐꯧꯗꯣ ꯁꯨꯃꯥꯡꯗ ꯑꯗꯨꯝ ꯊꯝꯕꯤꯔꯝꯃꯣ. ꯊꯝꯕꯥꯜ ꯅꯣꯏꯒꯤ ꯕꯥꯖꯤꯗ ꯐꯧꯗꯣ ꯑꯗꯨꯋꯥꯏꯗ ꯑꯗꯨꯝ ꯊꯝꯂꯝꯃꯣ ꯍꯥꯏꯌꯣ. ꯏꯕꯣꯝꯆꯥ ꯁꯥꯎꯅ ꯀꯔꯤꯅꯣꯅꯦ? ꯑꯣ ꯕꯦꯝꯃ ꯅꯪꯅ ꯑꯩ ꯂꯥꯛꯅ ꯐꯥꯎꯕ ꯅꯄꯥ ꯎꯔꯒ ꯅꯨꯡꯉꯥꯏꯐꯝ ꯑꯃ ꯏꯈꯪ ꯈꯪꯗꯕꯒꯤ ꯁꯛꯐꯝ ꯑꯃ ꯎꯕ ꯐꯪꯂꯤꯕꯁꯤꯗꯤ. ꯕꯦꯝꯃ ꯃꯤꯒꯤ ꯃꯆꯥꯁꯤꯡꯗꯣ ꯅꯪꯅ ꯀꯔꯤꯒꯤ ꯀꯧꯅ ꯉꯥꯡꯅꯔꯤꯕꯅꯣ? ꯀꯧꯅ ꯉꯥꯡꯅꯕ ꯌꯥꯗ꯭ꯔꯕꯗꯤ ꯀꯧꯔꯨꯅꯨ. ꯊꯝꯕꯥꯜꯅ ꯃꯁꯤ ꯏꯆꯦ ꯑꯅꯤꯃꯛ ꯁꯤꯗ ꯂꯩꯇ꯭ꯔꯦ. ꯏꯇꯩꯁꯤꯒ ꯈꯥꯏꯅꯈ꯭ꯔꯦ. ꯁꯅꯥꯖꯥꯎꯕꯅ ꯏꯃꯨꯡꯗꯒꯤ ꯅꯪ ꯃꯄꯥꯟꯗ ꯋꯥꯊꯤ ꯋꯥꯆꯣꯏ ꯉꯥꯡꯖꯅꯨꯀꯣ. ꯇꯆꯧꯒ ꯇꯌꯥꯏꯒꯅ ꯇꯥꯔꯕꯗꯤ ꯅꯪ ꯑꯐꯕ ꯑꯣꯏꯔꯣꯏꯀꯣ. ꯏꯕꯣꯝꯆꯥꯅ ꯑꯩ ꯋꯥꯔꯤ ꯂꯣꯏꯅ ꯈꯪꯏꯗ ꯊꯝꯕꯥꯜ. ꯕꯦꯝꯃ ꯅꯪꯗꯤ ꯃꯐꯝꯁꯤꯗ ꯅꯍꯥꯟ ꯃꯈꯩ ꯌꯥꯝ ꯋꯥꯅ ꯂꯩꯔꯝꯂꯤꯕ ꯖꯥꯠꯅꯤꯗꯅ. ꯅꯪꯕꯨ ꯃꯐꯝꯁꯤꯒꯤ ꯃꯤꯑꯣꯏꯁꯤꯡꯗ ꯀꯔꯤ ꯑꯔꯥꯟꯕ ꯊꯕꯛ ꯇꯧꯔꯕꯒꯦ? ꯍꯥ? ꯅꯪꯕꯨ ꯑꯁꯤ ꯌꯧꯅ ꯋꯥꯅ ꯂꯩꯔꯝꯂꯤꯕꯁꯤꯕꯣ? ꯌꯥꯏꯃꯅ
ꯂꯥꯟꯕ ꯆꯨꯝꯕꯒꯤ ꯋꯥ ꯅꯠꯇꯦꯗ ꯏꯕꯥꯏ ꯋꯥꯔꯤꯁꯦ ꯑꯩ ꯏꯕꯥꯏꯗ ꯐꯖꯅ ꯂꯤꯒꯦ ꯃꯧ ꯑꯍꯜꯒ ꯃꯧ ꯌꯥꯏꯃꯒ ꯑꯩꯒꯤ ꯏꯆꯥꯅꯨꯄꯥ ꯑꯅꯤꯒ ꯈꯥꯏꯅꯈꯤꯕ ꯀꯨꯏꯔꯦ ꯑꯉꯥꯡꯁꯤꯡ ꯑꯁꯤꯗꯤ ꯃꯧ ꯑꯅꯤꯅ ꯄꯨꯔꯣꯏ ꯍꯥꯏꯅ ꯊꯝꯂꯝꯂꯦ ꯏꯆꯥꯅꯨꯄꯥ ꯑꯅꯤꯅꯁꯨ ꯃꯥꯒꯤ ꯑꯉꯥꯡꯁꯤꯡ ꯅꯨꯄꯤ ꯃꯄꯥꯝꯗ ꯊꯤꯟꯅꯕ ꯌꯥꯝ ꯀꯟꯅ ꯍꯣꯠꯅꯔꯤꯉꯩ ꯇꯟꯖꯥꯁꯤꯗ ꯅꯆꯥꯅꯨꯄꯤꯁꯤꯅ ꯃꯃꯥ ꯑꯃꯨꯛ ꯁꯥꯖꯤꯟꯕꯗꯣ ꯇꯧꯔꯅꯨ ꯍꯥꯏꯔꯨꯕꯒꯤꯅꯤ ꯁꯥꯎꯅꯔꯤꯕꯁꯤ ꯑꯣ ꯑꯗꯨꯒꯤ ꯑꯣꯏꯕ ꯇꯥꯏ ꯏꯆꯥꯅꯨꯄꯤꯅ ꯑꯉꯥꯡꯁꯤꯡꯕꯨ ꯃꯃꯥ ꯑꯃꯒꯨꯝꯅ ꯂꯣꯏꯅꯔꯨꯕꯒꯤ ꯑꯣꯏꯕ ꯇꯥꯏ ꯅꯣꯏꯅ ꯏꯆꯥꯁꯤꯗ ꯉꯥꯡꯂꯤꯕ ꯆꯩꯔꯤꯕꯁꯤꯡꯁꯦ ꯐꯔꯦ ꯐꯔꯦ ꯃꯧ ꯑꯅꯤꯗꯨꯅ ꯌꯨꯝꯁꯤꯗ ꯀꯔꯤ ꯃꯔꯝꯒꯤ ꯃꯁꯤꯗꯒꯤ ꯆꯠꯈ꯭ꯔꯤꯕꯅꯣ ꯑꯗꯨꯒ ꯀꯔꯤ ꯃꯔꯝ ꯂꯩꯕꯒꯤ ꯅꯪꯒꯤ ꯅꯆꯥꯅꯨꯄꯥ ꯑꯅꯤꯗꯨꯒ ꯈꯥꯏꯅꯈꯤꯕꯅꯣ ꯍꯥꯏꯕꯗꯨꯗꯤ ꯑꯩ ꯈꯪꯗ꯭ꯔꯦꯀꯣ ꯑꯗꯨꯕꯨ ꯌꯨꯝꯁꯤꯗꯗꯤ ꯃꯧ ꯑꯃ ꯍꯦꯛꯇ ꯂꯩꯕ ꯈꯔ ꯋꯥꯔꯅꯤ ꯍꯦꯔꯥ ꯈꯔꯗ ꯅꯠꯇꯦ ꯁꯨꯡꯂꯩ ꯂꯩꯕ ꯉꯝꯂꯔꯣꯏ ꯕꯦꯝꯃ ꯅꯪꯕꯨ ꯏꯄꯥꯒ ꯌꯨꯝꯗꯒ ꯆꯠꯅꯤꯡꯕ꯭ꯔꯣ ꯆꯠꯂꯁꯤꯔꯣ ꯍꯥ ꯃꯁꯤ ꯑꯩ ꯁꯤꯗ ꯁꯨꯝ ꯂꯩꯅꯤꯡꯉꯤ ꯕꯦꯝꯃ ꯑꯩꯒꯤꯗꯤ ꯅꯪ ꯈꯛꯇꯅꯤꯗꯣ ꯆꯦꯛꯁꯤꯟꯅ ꯂꯩꯌꯨ ꯅꯁꯤ ꯅꯔꯩ ꯂꯦꯡꯒꯅꯨ ꯇꯨꯃꯤꯟꯅ ꯇꯥꯎꯀꯣ ꯇꯨꯃꯤꯟꯅ ꯈꯥꯛꯑꯣ ꯐꯔꯦ ꯑꯩ ꯆꯠꯂꯒꯦ ꯅꯪ ꯅꯤꯡꯊꯤꯅ ꯂꯩꯌꯨꯀꯣ ꯅꯣꯡꯃ ꯊꯝꯕꯥꯜꯗꯨ ꯃꯆꯦ ꯑꯅꯤꯒꯤ ꯑꯉꯥꯡ ꯇꯔꯨꯛꯇꯨꯒ ꯌꯨꯝꯖꯥꯎꯔꯣꯝꯗ ꯆꯥꯛ ꯄꯨꯟꯅ ꯆꯥꯃꯤꯟꯅꯔꯤ ꯃꯆꯦ ꯑꯍꯜꯒꯤ ꯃꯆꯥꯅꯨꯄꯥ ꯑꯍꯜꯅ ꯊꯝꯕꯥꯜꯗ ꯃꯇꯣꯟ ꯑꯩꯈꯣꯏ ꯃꯥꯗꯣ ꯌꯨꯝꯁꯤꯗ ꯑꯃꯨꯛ ꯍꯜꯂꯛꯑꯔꯣꯏꯗ꯭ꯔꯣ ꯊꯝꯕꯥꯜꯗꯨ ꯃꯇꯣꯝꯇ ꯑꯩꯅ ꯃꯣꯏꯗ ꯄꯤꯒꯗꯧꯔꯤꯕ ꯄꯥꯎꯈꯨꯝꯁꯤꯕꯨ ꯀꯔꯤꯅꯣ ꯕꯨꯡꯉꯣ ꯑꯩꯁꯨ ꯅꯪꯒꯤ ꯏꯃꯥꯅꯤ ꯈꯜꯂꯣ ꯏꯃꯥ ꯂꯩꯇ꯭ꯔꯁꯨ ꯅꯣꯏ ꯇꯔꯨꯛꯇꯤ ꯑꯩꯒ ꯑꯗꯨꯝ ꯂꯩꯃꯤꯟꯅꯔꯤꯁꯤꯗꯤ ꯑꯗꯨꯏ ꯃꯇꯣꯟ ꯑꯩꯈꯣꯏ ꯕꯥꯁꯤꯅ ꯑꯩꯒ ꯕꯦꯝꯕꯦꯝꯒ ꯊꯣꯏꯕꯤꯒꯁꯦ ꯀꯥꯏꯗꯅꯣ ꯆꯠꯈ꯭ꯔꯣꯅ ꯑꯗꯨꯝ ꯍꯥꯏ ꯐꯨꯕꯁꯨ ꯑꯗꯨꯝ ꯐꯨꯏ ꯃꯇꯣꯟ ꯃꯧ ꯌꯥꯏꯃꯒꯤ ꯃꯆꯥꯅꯨꯄꯤ ꯑꯍꯜꯅ ꯏꯃꯥꯇꯣꯟ ꯑꯩꯗꯤ ꯏꯃꯥꯒꯤ ꯃꯅꯥꯛꯇ ꯆꯠꯅꯤꯡꯉꯤ ꯑꯩꯈꯣꯏ ꯑꯍꯨꯝ ꯏꯃꯥꯒꯤ ꯃꯅꯥꯛꯇ ꯊꯤꯟꯕꯤꯌꯨ ꯕꯥꯖꯤꯁꯨ ꯌꯨꯝꯗ ꯁꯨꯛꯂꯩ ꯂꯩꯇꯦ ꯑꯗꯨꯒ ꯕꯥꯆꯧꯁꯨ ꯂꯩꯇꯕꯅꯤ ꯑꯗꯨꯒ ꯍꯜꯂꯛꯂꯒꯁꯨ ꯐꯨꯏ ꯑꯩꯈꯣꯏ ꯇꯔꯨꯛꯈꯛ ꯑꯁꯣꯝꯒꯤ ꯕꯨꯕꯣꯛꯅ ꯂꯩꯔꯝꯕ ꯌꯨꯝꯖꯥꯎꯗ ꯑꯗꯨꯝ ꯂꯩꯔꯛꯈꯤ ꯏꯃꯥꯗꯣ ꯂꯥꯛꯄꯗꯒꯤ ꯆꯥꯛ ꯏꯟꯁꯥꯡ ꯄꯨꯛ ꯊꯟꯅ ꯆꯥꯕ ꯐꯪꯉꯤꯅꯤ ꯊꯝꯕꯥꯜꯗꯨ ꯃꯄꯤ ꯇꯥꯔꯛꯏ ꯊꯝꯕꯥꯜꯗꯨ ꯈꯨꯇꯨꯝ ꯇꯥꯏ ꯁꯥꯒꯩꯁꯤꯗꯤ ꯅꯨꯄꯤ ꯑꯉꯥꯡ ꯌꯥꯝꯅ ꯑꯣꯠꯅꯩꯕ ꯁꯥꯒꯩ ꯑꯃ ꯑꯣꯏꯔꯝꯂꯦꯗꯅ ꯃꯁꯤ ꯑꯩꯅ ꯀꯔꯤꯒꯤ ꯍꯥꯟꯅ ꯈꯪꯂꯨꯗ꯭ꯔꯤꯕꯅꯣ ꯑꯩꯅ ꯌꯨꯝꯁꯤꯗ ꯌꯨꯝ ꯄꯥꯜꯂꯛꯂꯤꯕꯁꯤꯗꯤ ꯁꯥꯒꯩꯁꯤꯒꯤ ꯂꯩꯍꯧꯔꯤꯕ ꯅꯨꯄꯥꯁꯤꯡꯁꯦ ꯂꯥꯏꯅ ꯑꯩꯉꯣꯟꯗ ꯋꯥꯔꯛꯅꯕ ꯃꯐꯝꯁꯤꯗ ꯌꯨꯝ ꯄꯥꯜꯍꯜꯂꯛꯄ ꯇꯥꯔꯦꯗꯅ ꯏꯕꯣꯝꯆꯥꯗꯨ ꯃꯌꯨꯝꯗ ꯑꯃꯨꯛꯇ ꯁꯥꯎꯈꯤꯗ꯭ꯔꯤꯕ ꯃꯑꯣꯡ ꯑꯃꯗ ꯁꯥꯎꯔꯤ ꯏꯕꯣꯝꯆꯥꯅ ꯇꯝꯃꯨꯕꯤꯗ ꯑꯩꯗꯤ ꯏꯕꯦꯝꯃꯗꯣ ꯁꯥꯒꯩꯗꯨꯗ ꯀꯨꯏꯅ ꯊꯝꯕ ꯄꯥꯝꯗꯦ ꯃꯃꯥ ꯑꯩꯒꯤꯗꯤ ꯃꯥ ꯈꯛꯇ ꯉꯥꯏꯔꯕꯅꯤ ꯑꯩꯗꯤ ꯏꯆꯥꯒꯤ ꯈꯟꯗꯕ ꯌꯥꯗꯦ ꯀꯅꯥꯅꯣ ꯑꯥꯗ ꯆꯪꯂꯛꯂꯤꯕꯁꯤꯅ ꯏꯕꯣꯝꯆꯥꯒꯤ ꯌꯨꯝꯗ ꯆꯪꯂꯛꯂꯤꯕꯗꯣ ꯑꯍꯦꯟꯕꯅꯤ ꯇꯝꯃꯨꯕꯤꯅ ꯃꯄꯥ ꯑꯉꯥꯡꯁꯤꯕꯨ ꯃꯄꯥ ꯑꯉꯥꯡꯁꯤꯗꯤ ꯑꯍꯦꯟꯕ ꯅꯠꯇ꯭ꯔꯅꯦ ꯃꯥꯅꯤꯅꯦ ꯑꯍꯦꯟꯕꯅꯤꯅꯦ ꯍꯩ ꯑꯍꯦꯟꯕ ꯂꯥꯎ ꯂꯥꯎ ꯅꯄꯥ ꯀꯣꯟꯒꯤ ꯂꯥꯎ ꯅꯇꯣꯝꯇ ꯂꯥꯛꯄ꯭ꯔꯥ ꯅꯪꯕꯨ ꯅꯄꯥꯗ ꯋꯥꯔꯧꯕ꯭ꯔꯅꯦ ꯅꯪ ꯂꯥꯟꯗꯦꯅꯦ ꯏꯕꯣ ꯅꯪ ꯂꯥꯟꯗꯦꯅꯦ ꯑꯍꯦꯟꯕꯅ ꯃꯁꯤ ꯏꯅꯦꯃꯅꯤ ꯁꯪꯒ ꯂꯥꯛꯄꯅꯤ ꯏꯕꯣ ꯅꯪ ꯎꯔꯒ ꯏꯆꯥ ꯀꯥꯏꯅꯕꯒꯤ ꯑꯋꯥꯕ ꯈꯔ ꯀꯣꯛꯏ ꯍꯣꯏ ꯅꯪ ꯎꯔꯒ ꯏꯆꯥ ꯑꯅꯤꯗꯣ ꯅꯤꯡꯁꯤꯡꯍꯜꯂꯤ ꯑꯗꯨꯕꯨ ꯑꯋꯥꯕ ꯈꯔ ꯃꯈꯩꯗꯤ ꯀꯣꯛꯏ ꯏꯕꯣ ꯍꯩ ꯃꯃꯥ ꯀꯔꯤꯅꯣꯅꯦ ꯏꯃꯥꯛ ꯅꯤꯄꯥ ꯎꯔꯒ ꯀꯞꯄꯤꯗꯣ ꯍꯥ ꯏꯕꯨꯡꯉꯣ ꯅꯪ ꯑꯩꯒꯤꯗ ꯅꯨꯃꯤꯠ ꯈꯔꯅꯤ ꯂꯩꯊꯣꯛꯀꯣ ꯅꯄꯥꯁꯤ ꯋꯥꯈꯜ ꯋꯥꯔꯦꯅꯦ ꯏꯀꯥꯏ ꯍꯪꯒꯣꯏꯗꯅ ꯍꯥꯏꯔꯕꯗ ꯅꯄꯥꯒꯤ ꯃꯇꯦꯡ ꯈꯤꯇ ꯄꯥꯡꯕꯤꯌꯨ ꯅꯪꯅ ꯕꯥꯖꯤ ꯀꯔꯤ ꯇꯧꯕ ꯌꯥꯎꯔꯒꯦ ꯑꯩꯅ ꯃꯇꯦꯡ ꯁꯣꯏꯗꯅ ꯄꯥꯡꯖꯒꯦ ꯇꯝꯃꯨꯕꯤꯅ ꯅꯅꯥꯎ ꯅꯨꯄꯤꯗꯣ ꯅꯨꯄꯥ ꯃꯌꯨꯝꯗ ꯌꯥꯝ ꯋꯥꯔ ꯃꯥꯜꯂꯦ ꯌꯥꯝ ꯑꯣꯠꯄꯤꯔꯦ ꯊꯝꯕꯥꯜꯒꯤ ꯅꯨꯄꯥꯗꯣ ꯌꯥꯝ ꯐꯠꯇ꯭ꯔꯦꯅꯦ ꯏꯕꯨꯡꯉꯣ ꯁꯥꯒꯩꯗꯣ ꯄꯨꯛꯆꯦꯜ ꯌꯥꯝꯅ ꯄꯤꯛꯄ ꯅꯨꯄꯤꯁꯤꯡꯕꯨ ꯑꯣꯠꯅꯩꯕ ꯁꯥꯒꯩ ꯑꯣꯏꯔ ꯃꯥꯜꯂꯦ ꯏꯃꯥ ꯏꯕꯦꯝꯃꯕꯨ ꯁꯅꯥꯖꯥꯎꯕꯅ ꯌꯥꯝ ꯑꯣꯠꯄꯤꯔꯕ꯭ꯔꯥ ꯅꯪꯗꯤ ꯁꯅꯥꯖꯥꯎꯕꯗꯣ ꯃꯁꯛ ꯀꯔꯝ ꯍꯥꯏꯅ ꯈꯪꯂꯤꯕ ꯏꯃꯥ ꯏꯕꯦꯝꯃꯒꯤ ꯅꯨꯄꯥꯕꯨ ꯑꯩꯅ ꯀꯔꯤ ꯈꯪꯂꯣꯏꯗꯣꯏꯅꯣ ꯏꯕꯣꯝꯆꯥꯅ ꯑꯩ ꯑꯌꯨꯛꯇꯣ ꯏꯕꯦꯝꯃꯒꯤ ꯃꯅꯥꯛꯇ ꯆꯠꯂꯨꯏ ꯏꯕꯣꯝꯆꯥꯗꯣ ꯑꯍꯦꯟꯕꯗ ꯁꯅꯥꯖꯥꯎꯕꯒꯤ ꯃꯔꯝꯗ ꯋꯥꯔꯤ ꯂꯤꯔꯝꯃꯤ ꯑꯍꯦꯟꯕꯅ ꯃꯁꯤ ꯑꯗꯨꯏꯗꯤ ꯀꯩꯝ ꯈꯜꯂꯨꯅꯨ ꯑꯩ ꯅꯨꯄꯥ ꯃꯌꯨꯝꯗꯣ ꯂꯩꯒꯦ ꯇꯝꯃꯨꯕꯤꯅ
Ibemana amuk saurꯣꯏꯗ꯭ꯔꯣ ꯑꯩꯈꯣꯏꯅ ꯇꯧꯗꯣꯏꯁꯤꯕꯨꯀꯣ? Ima, nupi ꯑꯣꯏꯕꯤꯁꯤꯡꯅ ꯌꯨꯝ ꯄꯥꯜꯂꯕ ꯃꯇꯨꯡ ꯅꯨꯄꯥ ꯃꯌꯨꯝꯗ ꯐꯅ ꯑꯣꯠꯅꯕꯤꯔ ꯐꯥꯎꯕ ꯃꯄꯥꯝꯗ ꯍꯟꯕ ꯉꯝꯗ꯭ꯔꯤꯕꯁꯦ ꯇꯥꯏꯕꯪꯄꯥꯟꯒꯤ ꯃꯤꯋꯥ ꯃꯤꯅꯣꯛꯀꯤꯕꯒꯤꯅꯤ. ꯑꯗꯨꯕꯨ ꯀꯅꯥꯒꯨꯝꯕꯤ ꯅꯨꯄꯤ ꯑꯃꯠꯇꯅ ꯅꯨꯄꯥ ꯃꯌꯨꯝꯗ ꯅꯨꯃꯤꯠ ꯈꯨꯗꯤꯡꯒꯤ ꯀꯞꯂꯒ ꯂꯩꯅꯤꯡꯕ ꯅꯨꯄꯤ ꯑꯃꯠꯇ ꯂꯩꯔꯝꯂꯣꯏ. ꯈꯨꯗꯤꯡꯃꯛ ꯏꯖꯠꯀꯤꯗꯃꯛ ꯈꯥꯡꯂꯤꯕ ꯉꯥꯛꯇꯅꯤ. ꯏꯅꯦ ꯃꯅꯤꯁꯪꯗꯤ ꯀꯗꯣꯝꯗ ꯂꯩꯈ꯭ꯔꯦ? ꯅꯨꯃꯤꯗꯥꯡꯅꯤ. ꯃꯅꯤꯁꯪ ꯌꯥꯎꯅ ꯏꯕꯣꯝꯆꯥ, ꯇꯃꯨꯕꯤ, ꯑꯍꯦꯟꯕ ꯃꯣꯏ ꯃꯔꯤꯗꯨ ꯋꯥ ꯈꯔ ꯇꯥꯟꯅꯔꯝꯃꯤ. ꯑꯍꯦꯟꯕꯅ, ꯍꯧꯖꯤꯛ ꯑꯩꯈꯣꯏꯅ ꯇꯧꯒꯗꯕ ꯊꯕꯛꯁꯦ ꯁꯅꯥꯖꯥꯎꯕꯒꯤ ꯃꯇꯩꯃ ꯑꯅꯤ ꯃꯄꯥꯝꯗ ꯂꯩꯈꯤꯕꯗꯣ ꯃꯗꯨ ꯍꯥꯟꯅ ꯎꯅꯒꯗꯕꯅꯤ. ꯏꯕꯣꯝꯆꯥꯗꯨ ꯄꯦꯟꯅ ꯅꯣꯛꯆꯩ. ꯃꯤ ꯌꯥꯝ ꯍꯥꯏꯕꯁꯤ ꯋꯥꯈꯜ ꯊꯣꯛꯄꯅꯤ. ꯃꯅꯤꯁꯪꯗꯤ ꯃꯧ ꯑꯅꯤꯗꯨꯒꯤ ꯂꯩꯐꯝꯗꯣ ꯈꯪꯗꯣꯔꯛꯀꯦ ꯍꯥꯏꯔꯤ ꯑꯣꯏꯔꯤꯅꯤ. ꯗꯥꯗꯥ, ꯑꯩꯗꯤ ꯏꯕꯦꯝꯃꯒꯤ ꯅꯨꯄꯥꯒꯤ ꯁꯥꯒꯩꯒꯤ ꯃꯔꯝ ꯂꯣꯏꯅ ꯈꯪꯉꯤꯗ. ꯅꯃꯥ, ꯑꯩꯗꯤ ꯏꯕꯦꯝꯃꯅ ꯁꯅꯥꯖꯥꯎꯕꯗ ꯂꯩꯔꯤꯕꯗꯣ ꯅꯨꯡꯉꯥꯏꯐꯝ ꯈꯪꯂꯝꯂꯣꯏꯀꯣ. ꯑꯗꯣ ꯏꯕꯦꯝꯃꯗꯨꯕꯨ ꯍꯧꯖꯤꯛꯁꯨ ꯑꯍꯦꯟꯕꯗ ꯁꯥꯎꯔꯝꯈꯤꯗ꯭ꯔꯣ? ꯇꯃꯨꯕꯤꯅ, ꯕꯦꯝꯃ, ꯃꯥꯅ ꯑꯍꯦꯟꯕꯕꯨ ꯀꯌꯥꯝ ꯀꯨꯏꯅ ꯁꯥꯎꯕ ꯉꯝꯒꯗꯣꯏꯅꯣ? ꯃꯆꯤ ꯑꯅꯤꯒꯤ ꯀꯥꯏꯅ ꯃꯩꯆꯥꯛꯅ ꯇꯥꯏꯅꯐꯝ ꯈꯪꯗꯗꯅ ꯏꯕꯨꯡꯉꯣꯗ ꯈꯨꯕꯥꯡꯅ ꯑꯃꯨꯛ ꯑꯅꯤꯔꯛ ꯊꯥꯔꯨꯕꯗꯣ ꯃꯗꯨ ꯏꯕꯨꯡꯉꯣ ꯅꯪꯅ ꯊꯝꯕꯥꯜꯗ ꯃꯥꯂꯣꯝ ꯊꯝꯂꯅꯨꯀꯣ. ꯏꯃꯥ, ꯑꯩꯗꯤ ꯀꯩꯝ ꯁꯥꯎꯗꯤ. ꯃꯆꯤ ꯑꯅꯤꯒꯤ ꯃꯥꯟꯅꯕ ꯈꯣꯟꯖꯦꯜ, ꯃꯥꯟꯅꯕ ꯁꯛꯇꯨꯅ ꯑꯩꯒꯤꯁꯨ ꯑꯁꯣꯏꯕ ꯑꯣꯏꯈꯤꯕꯅꯤ. ꯑꯗꯨꯗ ꯊꯥꯔꯤꯛ ꯊꯥꯅ ꯑꯩ ꯑꯃꯗꯤ ꯃꯆꯦꯗ ꯋꯥ ꯂꯣꯠꯂꯨꯕꯗꯣ ꯑꯗꯨ ꯈꯛꯇꯅꯤ. ꯊꯝꯕꯥꯜꯁꯨ ꯃꯆꯤꯟꯕꯥꯟꯗ ꯁꯥꯃꯨꯔꯁꯦ ꯊꯨꯡꯂꯝꯗ꯭ꯔꯕꯗꯤ ꯏꯃꯥꯁꯨ ꯕꯖꯤꯁꯨ ꯀꯣꯛ ꯐꯖꯅ ꯉꯥꯎꯅꯤ. ꯃꯅꯤꯁꯪꯅ, ꯃꯃꯥ ꯃꯄꯥꯗꯤ ꯃꯆꯥꯅ ꯃꯁꯛ ꯐꯅ ꯃꯥꯟꯅꯔꯕꯁꯨ ꯃꯁꯛ ꯈꯪꯕꯅꯤ. ꯃꯧ ꯑꯅꯤꯗꯨꯒꯤ ꯃꯅꯥꯛꯄ ꯍꯌꯦꯡ ꯆꯠꯂꯁꯤ. ꯑꯩꯈꯣꯏ ꯃꯔꯤ ꯍꯦꯛꯇ ꯆꯠꯂꯁꯤ ꯗꯥꯗꯥ. ꯑꯩꯈꯣꯏ ꯏꯕꯨꯡꯉꯣ ꯌꯥꯎꯔꯦ, ꯆꯠꯃꯤꯟꯅꯕ ꯅꯨꯡꯉꯥꯏꯅꯤ. ꯃꯃꯥ, ꯅꯪꯗꯤ ꯑꯩꯈꯣꯏꯒꯤ ꯃꯇꯨꯡ ꯏꯅꯤꯡꯕ꯭ꯔꯣ? ꯑꯩꯅ ꯅꯣꯏꯒꯤ ꯅꯇꯨꯡꯗꯣ ꯏꯅꯗꯧ ꯅꯠꯇꯦ ꯍꯅꯨꯕ. ꯑꯩꯅ ꯃꯥꯡ ꯊꯥꯅ ꯆꯠꯇꯧꯔꯤꯅꯤ. ꯁꯣꯝꯅ ꯁꯅꯥꯖꯥꯎꯕꯒꯤ ꯌꯨꯝꯗꯅꯤ. ꯁꯅꯥꯖꯥꯎꯕꯒꯤ ꯃꯌꯥꯝꯕ ꯑꯅꯤꯗꯨꯒ ꯃꯄꯥꯒ ꯁꯅꯥꯖꯥꯎꯕꯒ ꯃꯣꯏ ꯃꯔꯤꯗꯨ ꯀꯔꯤ ꯀꯔꯤ ꯋꯥꯔꯤꯅꯣ ꯈꯪꯗꯕ ꯈꯔ ꯁꯥꯟꯅꯔꯤ. ꯅꯨꯄꯥ ꯑꯍꯜ ꯕꯣꯕꯣꯅ, ꯏꯄꯜ ꯈꯦꯗꯥ ꯍꯣꯏꯒꯤ ꯃꯧꯁꯤꯡꯗꯨꯗꯤ ꯏꯃꯨꯡꯗ ꯋꯥ ꯐꯥꯎꯕ ꯉꯥꯡꯍꯟꯕ ꯅꯠꯇꯦ ꯍꯥꯏꯔꯤꯗꯣ ꯃꯁꯤꯅ. ꯋꯥ ꯃꯌꯦꯛ ꯉꯥꯡꯕꯗ ꯏꯗꯣꯝꯆꯥ ꯐꯥꯎꯕ ꯈꯨꯕꯥꯛꯅ ꯍꯦꯛꯇ ꯊꯥꯖꯤꯟꯈꯤꯕꯅꯤ ꯇꯧꯔꯤꯁꯦ ꯑꯗꯨꯅꯤ. ꯃꯄꯥ ꯌꯥꯏꯃꯅ, ꯅꯄꯜ ꯈꯦꯗꯥꯗꯤ ꯋꯥ ꯃꯔꯛ ꯊꯠꯄ ꯌꯥꯗꯕꯅꯤ. ꯃꯁꯤꯡ ꯐꯠꯇꯕꯅꯤ. ꯃꯤꯃꯥꯡ ꯇꯨꯃꯥꯡ ꯂꯩꯕꯖꯥꯠ ꯅꯠꯇꯦ. ꯌꯥꯏꯃꯒꯤ ꯃꯆꯥꯅꯨꯄꯥ ꯑꯅꯤꯁꯨꯕ ꯈꯣꯃꯩꯅ, ꯁꯅꯥꯖꯥꯎꯕ, ꯅꯪꯒꯤ ꯊꯝꯕꯥꯜꯒꯤ ꯃꯄꯥꯗꯣ ꯌꯨꯝꯗ ꯆꯪꯍꯟꯒꯅꯨꯅꯦ. ꯅꯠꯇ꯭ꯔꯒꯅ ꯊꯝꯕꯥꯜꯗꯣ ꯃꯄꯥꯝꯗ ꯆꯠꯍꯟꯈ꯭ꯔꯣ. ꯁꯅꯥꯖꯥꯎꯕꯅ, ꯇꯌꯥꯏ, ꯅꯅꯥꯎꯅꯨꯄꯤꯁꯦ ꯇꯥꯟꯈꯤꯕ ꯌꯥꯔꯦ. ꯃꯥ ꯂꯩꯔꯒ ꯑꯉꯥꯡꯁꯤꯡꯁꯦ ꯃꯃꯥꯁꯤꯡꯒꯤ ꯃꯃꯤꯡ ꯄꯟꯕ ꯁꯨꯝ ꯍꯦꯟꯖꯤꯜꯂꯛꯏ. ꯃꯄꯥ ꯌꯥꯏꯃꯅ, ꯇꯥꯟꯕꯗꯤ ꯌꯥꯔꯣꯏ. ꯃꯔꯝ ꯆꯥꯕ ꯃꯔꯥꯜ ꯑꯃ ꯂꯩꯔꯀꯥꯟꯗ ꯈꯥꯏꯅꯅꯕ ꯇꯥꯟꯖꯥ ꯉꯥꯏꯒꯗꯕꯅꯤ. ꯈꯪꯗ꯭ꯔꯤ ꯆꯥꯁꯥ, ꯑꯩꯈꯣꯏꯒꯤ ꯋꯥꯈꯜꯂꯣꯟꯁꯤꯁꯨ ꯑꯉꯛꯄꯅꯤ. ꯅꯨꯄꯥ ꯑꯃ ꯑꯣꯏꯅ ꯄꯣꯛꯂꯒ ꯅꯨꯄꯤ ꯑꯃꯇ ꯅꯨꯡꯁꯤꯅ ꯂꯨꯅ ꯇꯧꯅꯤꯡꯕ ꯄꯣꯛꯇꯕꯁꯤꯁꯨ ꯑꯉꯛꯄ ꯋꯥꯈꯜꯅꯤ. ꯕꯣꯕꯣꯅ, ꯕꯖꯤ, ꯃꯤꯒꯤ ꯏꯃꯨꯡꯗꯗꯤ ꯄꯥꯝꯕ ꯄꯥꯝꯗ꯭ꯔꯗꯤ ꯃꯧꯒꯁꯦ ꯃꯩ ꯊꯥꯔꯒ ꯍꯥꯠꯅꯔꯤꯕꯅꯤ. ꯊꯧꯔꯤ ꯈꯔ ꯌꯥꯜꯂꯒ ꯍꯥꯠ. ꯑꯩꯈꯣꯏꯒꯤꯁꯨ ꯄꯥꯝꯗ꯭ꯔꯦ ꯍꯥꯏꯔꯀꯥꯟꯗ ꯇꯥꯟꯊꯣꯛꯄ ꯈꯛꯇꯅꯤ. ꯁꯤꯗꯤ ꯃꯣꯏꯒꯗꯤ ꯌꯧꯄꯣꯟꯇꯦ. ꯁꯅꯥꯖꯥꯎꯕꯅ ꯈꯣꯟꯖꯦꯜ ꯀꯜꯂꯞꯅ, ꯑꯗꯨ ꯑꯣꯏꯔꯒꯅ ꯇꯥꯆꯧ, ꯊꯝꯕꯥꯜꯁꯦ ꯃꯩ ꯊꯥꯔꯒ ꯍꯥꯠꯂꯁꯤꯔꯣ? ꯃꯄꯥ ꯌꯥꯏꯃꯗꯨ ꯁ꯭ꯋꯥꯏ ꯂꯥꯎꯏ. ꯍꯩ, ꯄꯜꯂꯩꯗꯦꯅꯦ ꯅꯪꯕꯣ. ꯃꯧꯗꯣ ꯀꯗꯣꯝꯗ ꯂꯩꯈꯤ? ꯑꯉꯥꯡꯁꯤꯡꯗꯨꯅ ꯀꯗꯣꯝꯗ ꯂꯩ? ꯁꯣꯝꯅ ꯌꯨꯝꯖꯥꯎꯔꯣꯝꯗ ꯊꯝꯕꯥꯜꯗꯨ ꯑꯉꯥꯡꯁꯤꯡꯗꯨ ꯏꯔꯨꯖꯕꯤꯔꯤꯉꯩ ꯃꯧ ꯑꯍꯜꯒꯤ ꯃꯆꯥꯅꯨꯄꯤ ꯑꯇꯣꯝꯕꯤꯗꯨ ꯊꯝꯕꯥꯜꯒꯤ ꯃꯅꯥꯛꯇ ꯍꯣꯕꯦ ꯍꯣꯕꯦ ꯆꯦꯜꯂꯤ. ꯊꯝꯕꯥꯜꯅ ꯑꯇꯣꯝꯕꯤꯗ, ꯑꯇꯣꯝꯕꯤ, ꯐꯗꯤ ꯄꯨꯔꯕꯣ ꯅꯪꯕꯣ? ꯊꯣꯏꯕꯤꯗꯨ ꯌꯥꯝ ꯄꯥꯈꯠꯅ, ꯃꯥꯗꯣꯟ, ꯈꯨꯔꯥꯇꯣꯟꯒ ꯄꯨꯄꯨ ꯍꯣꯏꯒ ꯕꯥꯖꯤ ꯍꯣꯏꯒꯀꯣ ꯃꯤ ꯍꯥꯠꯄꯒꯤ ꯋꯥꯔꯤ ꯁꯥꯟꯅꯍꯧꯏ. ꯃꯤꯁꯨ ꯃꯩ ꯊꯥꯔꯒ ꯍꯥꯠꯅꯤ ꯍꯥꯏꯍꯧꯏ. ꯊꯝꯕꯥꯜꯗꯨ ꯃꯀꯣꯛ ꯀꯣꯛꯆꯥꯎꯕꯤ ꯀꯥꯏ. ꯀꯔꯤꯅꯣ ꯍꯥꯏꯔꯤꯁꯤꯕꯣ? ꯁꯤꯗ ꯂꯩꯔꯝꯃꯣ, ꯑꯩ ꯊꯨꯅ ꯂꯥꯛꯀꯦꯀꯣ. ꯊꯝꯕꯥꯜꯗꯨ ꯃꯣꯏ ꯃꯔꯤꯒꯤ ꯃꯅꯥꯛꯇ ꯆꯪꯂꯛꯏ. ꯁꯅꯥꯖꯥꯎꯕꯅ, ꯊꯝꯕꯥꯜ, ꯑꯩꯈꯣꯏꯅ ꯋꯥꯔꯤ ꯁꯥꯔꯤꯁꯦ ꯅꯪꯒꯤꯅꯤ. ꯊꯝꯕꯥꯜꯗꯨ ꯍꯦꯟꯅ ꯑꯀꯤꯕ ꯐꯥꯎꯈ꯭ꯔꯦ. ꯁꯅꯥꯖꯥꯎꯕꯅ, ꯇꯥꯆꯧꯒ ꯇꯌꯥꯏꯒꯅ ꯑꯉꯥꯡꯁꯤꯡꯗꯣ
ꯃꯃꯥꯒꯤ ꯃꯅꯥꯛꯇ ꯊꯤꯟꯅꯤ ꯍꯥꯏꯅꯔꯦ꯫ ꯃꯔꯛꯁꯤꯗ ꯅꯪꯅ ꯑꯍꯩꯄꯥ ꯁꯥꯗꯅ ꯃꯤꯅꯨꯡꯁꯤ ꯂꯩꯕ ꯁꯥꯗꯅ ꯑꯉꯥꯡꯁꯤꯡꯒ ꯂꯣꯏꯅꯕꯗꯣ ꯂꯦꯞꯄꯣ, ꯅꯠꯇ꯭ꯔꯕꯗꯤ ꯅꯪꯁꯨ ꯅꯄꯥꯝ ꯌꯧꯔꯅꯤ꯫ ꯊꯝꯕꯥꯜꯗꯨ ꯃꯇꯩꯁꯤꯡ ꯂꯩꯕꯒꯤ ꯋꯥ ꯑꯃꯇ ꯉꯥꯡꯗ꯭ꯔꯤ꯫ ꯑꯉꯥꯡꯁꯤꯡꯒꯤ ꯃꯅꯥꯛꯇ ꯇꯨꯃꯤꯟꯅ ꯂꯥꯛꯂꯤ꯫ ꯏꯄꯜ ꯈꯦꯗꯥꯒꯤ ꯃꯌꯨꯝꯗꯅꯤ ꯈꯦꯗꯥꯗꯨ ꯃꯥꯒꯤ ꯅꯨꯄꯤ ꯈꯣꯝꯗꯣꯟꯕꯤꯒ ꯐꯧ ꯐꯧꯗꯣꯛꯂꯤ꯫ ꯈꯣꯝꯗꯣꯟꯕꯤꯅ ꯈꯦꯗꯥꯗ ꯃꯣꯏ ꯃꯄꯥ ꯑꯁꯣꯝꯒꯤꯗꯣ ꯀꯔꯝ ꯇꯧꯔꯤꯕꯖꯥꯠꯅꯣ? ꯌꯥꯏꯃꯍꯣꯏꯒꯤꯔꯥ? ꯌꯥꯝ ꯐꯠꯇꯕ ꯃꯤꯅꯤꯗ꯫ ꯃꯥꯅꯅꯦ ꯑꯩꯒꯤ ꯏꯖꯠ ꯌꯣꯜꯂꯝꯂꯤ ꯃꯌꯥꯝꯁꯦ꯫ ꯑꯩꯒꯤ ꯃꯔꯝꯗ ꯃꯥꯅ ꯃꯆꯥꯁꯤꯡꯗ ꯀꯔꯤꯒꯨꯝꯕ ꯑꯐꯕ ꯋꯥꯔꯤ ꯑꯃꯠꯇ ꯇꯝꯕ ꯅꯠꯇꯦ꯫ ꯌꯥꯝꯅ ꯐꯠꯇꯕ ꯃꯤꯑꯣꯏꯅꯤ꯫ ꯃꯃꯥ ꯃꯆꯥꯁꯤꯡꯗꯣ ꯃꯤꯑꯣꯏ ꯑꯃꯠꯇ ꯂꯣꯏꯅꯍꯟꯗꯕ, ꯑꯃꯗꯤ ꯃꯆꯥꯁꯤꯡ ꯑꯗꯨꯅꯁꯨ ꯃꯤ ꯑꯃꯠꯇ ꯂꯣꯏꯅ ꯇꯤꯟꯅꯕ ꯇꯧꯗꯕꯒ ꯐꯠꯈꯤꯗ꯭ꯔꯕ ꯃꯄꯥꯗꯨꯒ ꯑꯗꯨꯝ ꯂꯩꯃꯤꯟꯅꯈꯤꯕꯗꯨꯗ ꯌꯥꯏꯃꯒꯤ ꯋꯥꯈꯜ ꯂꯣꯏꯅ ꯆꯦꯟꯈꯤꯕꯅꯤ ꯃꯆꯥꯁꯤꯡꯗꯣ꯫ ꯈꯦꯗꯥꯗꯨ ꯃꯈ꯭ꯋꯥꯡ ꯄꯥꯏꯔꯒ ꯂꯦꯞꯄꯤ꯫ ꯌꯥꯏꯃꯗꯤ ꯅꯨꯄꯤ ꯑꯉꯥꯡꯁꯤꯡꯕꯨ ꯇꯥꯊꯤ ꯇꯑꯣꯏꯅ ꯇꯧꯖꯔꯒ ꯅꯨꯄꯥ ꯊꯣꯛꯄꯅꯤ ꯈꯟꯖꯕ ꯐꯠꯇ꯭ꯔꯕ ꯃꯤꯅꯤꯗ꯫ ꯏꯅꯥꯎꯅꯨꯄꯤꯁꯨ ꯃꯥꯅ ꯑꯣꯠꯄ ꯍꯦꯟꯃꯟꯕꯗꯒꯤ ꯈꯥꯏꯅꯔꯒ ꯆꯠꯈꯤꯕꯅꯤ꯫ ꯃꯆꯥꯅꯨꯄꯥ ꯑꯍꯨꯝꯗꯨꯁꯨ ꯃꯃꯥꯒꯤ ꯃꯤꯅꯨꯡꯁꯤ ꯐꯪꯕ ꯅꯠꯇ꯭ꯔꯦ꯫ ꯃꯗꯨꯒꯤ ꯃꯔꯝ ꯆꯠꯇꯨꯃꯛꯅꯤ ꯌꯥꯏꯃꯒꯤ ꯃꯆꯥꯁꯤꯡꯅ ꯇꯝꯍꯧꯔꯤꯕꯗꯣ꯫ ꯑꯗꯣ ꯃꯄꯥ, ꯃꯧ ꯑꯃ ꯂꯥꯛꯏ ꯍꯥꯏꯕꯗꯨꯅ ꯀꯔꯝꯕ ꯐꯤꯕꯝꯗ ꯂꯩꯔꯤꯕꯖꯥꯠꯅꯣ? ꯑꯃꯨꯛꯇ ꯆꯠꯄꯤꯔꯨꯁꯤꯔꯣ? ꯈꯣꯝꯗꯣꯟꯕꯤ, ꯑꯩꯒ ꯌꯥꯏꯃꯒ ꯎꯅꯕ ꯌꯥꯔꯣꯏꯅꯦ, ꯊꯥꯡ ꯆꯠꯅꯔꯛꯀꯅꯤ꯫ ꯃꯥꯒꯤ ꯍꯥꯛꯇꯛꯇꯅꯤ ꯑꯩꯈꯣꯏꯒꯤ ꯁꯥꯒꯩꯁꯦ, ꯂꯩꯇꯣꯟꯖꯝ ꯁꯥꯒꯩꯁꯦ ꯃꯤ ꯑꯃꯠꯇꯅ ꯑꯐꯕꯅꯤ ꯍꯥꯏꯔꯣꯏ꯫ ꯁꯥꯒꯩꯒꯤ ꯃꯔꯝꯗ ꯌꯥꯏꯃꯅ ꯐꯅ ꯑꯃꯠꯇ ꯋꯥꯔꯤ ꯂꯤꯔꯝꯗ꯭ꯔꯕꯅꯤꯅ꯫ ꯈꯣꯝꯗꯣꯟꯕꯤꯗꯨ ꯐꯧ ꯑꯣꯟꯅ ꯑꯗꯨꯕꯨ ꯍꯩꯕ ꯃꯄꯥ, ꯃꯧ ꯑꯇꯣꯝꯕꯤꯗꯨꯅꯗꯤ ꯌꯥꯏꯃꯒꯤ ꯏꯃꯨꯡꯗꯣ ꯈꯪꯖꯁꯅꯨ꯫ ꯃꯃꯥ, ꯏꯃꯨꯡ ꯑꯃ ꯅꯠꯇꯦ, ꯁꯥꯒꯩ ꯑꯃ ꯌꯥꯏꯃꯅ ꯁꯦꯟꯊꯍꯜꯂꯕꯅꯤ꯫ ꯈꯪꯗꯕ ꯃꯤꯅꯗꯤ ꯑꯩꯈꯣꯏꯒꯤ ꯂꯩꯇꯣꯟꯖꯝ ꯁꯥꯒꯩ ꯑꯁꯦ ꯍꯤꯡꯁꯥ ꯌꯥꯏꯇꯝꯕꯒꯤ ꯁꯛꯂꯣꯟꯅꯤ ꯎꯔꯤꯁꯤ꯫ ꯌꯦꯛꯅ ꯑꯉꯣꯝꯒ ꯑꯣꯏꯁꯤꯜꯂꯦ, ꯅꯣꯡꯕꯥꯜ ꯁꯥꯒꯩꯒ ꯑꯣꯏꯁꯤꯜꯂꯦ꯫ ꯃꯄꯥ, ꯅꯣꯏ ꯂꯩꯇꯣꯟꯖꯝ ꯁꯥꯒꯩꯁꯤꯗꯤ ꯌꯦꯛꯀ ꯃꯦꯟ ꯇꯥꯗꯦ, ꯃꯉꯥꯡ ꯑꯣꯏꯕꯁꯨ ꯌꯥꯎꯏ꯫ ꯑꯩꯁꯨ ꯀꯣꯛ ꯉꯥꯎꯏ꯫ ꯑꯩꯅ ꯁꯥꯒꯩꯁꯤꯗ ꯄꯣꯛꯂꯛꯄꯗꯒꯤ ꯑꯉꯣꯝ ꯌꯦꯛ ꯑꯣꯏꯔꯝꯃꯦ ꯑꯗꯣ꯫ ꯑꯇꯣꯞꯄ ꯁꯥꯒꯩ ꯌꯨꯝꯅꯥꯛꯇ ꯌꯦꯛ ꯑꯅꯤ ꯊꯣꯛꯄ ꯀꯌꯥ ꯑꯃ ꯂꯩꯔꯤꯕꯅꯤ꯫ ꯌꯦꯛꯀꯤ ꯋꯥꯁꯤ ꯇꯣꯛꯈ꯭ꯔꯣ, ꯅꯣꯡꯁꯦ ꯃꯪꯁꯤꯜꯂꯛꯄꯒꯨꯝ ꯇꯧꯏ ꯃꯃꯥ꯫ ꯍꯣꯏ ꯃꯄꯥ, ꯐꯧꯁꯦ ꯅꯆꯥꯅꯨꯄꯥ ꯂꯥꯛꯂꯒ ꯁꯪꯒꯣꯏꯗ ꯊꯥꯡꯖꯤꯜꯂꯁꯤ꯫ ꯍꯣꯏ, ꯐꯔꯦ, ꯅꯆꯥꯅꯨꯄꯥ ꯍꯜꯂꯛꯂꯒ ꯊꯥꯡꯖꯤꯜꯂꯁꯤ꯫ ꯅꯆꯥꯅꯨꯄꯥꯁꯨ ꯃꯍꯩ ꯇꯝꯃꯤꯅꯦ ꯍꯥꯏꯔꯒ ꯃꯥꯒꯤ ꯃꯍꯩ ꯇꯝꯐꯝꯗ ꯃꯁꯛ ꯐꯖꯕꯤ ꯑꯃ ꯈꯪꯅꯩ ꯍꯥꯏꯕ ꯑꯩꯁꯨ ꯄꯥꯎ ꯑꯃ ꯇꯥꯔꯤ꯫ ꯃꯃꯥ, ꯑꯩꯗꯤ ꯏꯃꯧ ꯐꯖꯕ ꯄꯥꯝꯃꯤꯀꯣ꯫ ꯀꯨꯏꯅ ꯈꯪꯅ ꯂꯣꯏꯅꯔꯒ ꯀꯥꯏꯅꯈꯤꯅꯕꯅꯤ, ꯑꯗꯨꯅ ꯊꯨꯅ ꯄꯨꯁꯤꯜꯂꯛꯑꯣꯌꯨ꯫ ꯈꯦꯗꯥꯒ ꯊꯔꯨꯒꯗꯨ ꯅꯣꯛꯃꯤꯟꯅꯩ꯫ ꯕꯣꯕꯣꯒꯤ ꯅꯨꯄꯤ ꯃꯧ ꯑꯍꯨꯝꯒꯤꯅ ꯃꯧ ꯑꯍꯜ ꯑꯣꯏꯔꯤꯕꯤ ꯂꯩꯃꯍꯣꯏꯗ ꯑꯍꯦꯟꯕ ꯏꯕꯣꯝꯆꯥ ꯇꯃꯨꯕꯤ ꯃꯅꯤꯁꯪ ꯃꯣꯏ ꯃꯔꯤꯗꯨ ꯐꯝꯂꯤ꯫ ꯏꯕꯣꯝꯆꯥꯅ ꯂꯩꯃꯒꯤ ꯃꯄꯥ ꯁꯥꯐꯕꯗ, ꯇꯥꯗ, ꯑꯩꯗꯤ ꯃꯣꯏꯅꯗꯤ ꯉꯝꯍꯟꯅꯤꯡꯗꯦꯕ꯫ ꯅꯨꯄꯤ ꯑꯉꯥꯡꯁꯤꯡꯁꯦ ꯃꯣꯏꯅ ꯁꯥꯟꯅꯄꯣꯠꯀꯤ ꯃꯑꯣꯡ ꯑꯃꯗ ꯎꯔꯦ꯫ ꯁꯥꯐꯕꯅ, ꯌꯥꯏꯃꯒꯤ ꯁꯥꯒꯩꯒꯤ ꯃꯌꯥꯝꯕ ꯊꯣꯛꯄ ꯄꯣꯛꯃꯤꯟꯅꯕꯗꯤ ꯅꯠꯇꯕ ꯈꯦꯗꯥꯗꯨꯗꯤ ꯌꯥꯝꯅ ꯐꯕꯅꯤꯅ꯫ ꯌꯥꯏꯃꯅ ꯁꯥꯒꯩ ꯌꯣꯟꯕꯅꯤ꯫ ꯑꯗꯣ ꯑꯩꯗꯤ ꯏꯆꯥ ꯅꯨꯡꯁꯤꯗꯣ, ꯃꯣꯏꯅꯁꯨ ꯏꯆꯥ ꯅꯨꯄꯤꯗꯣ ꯏꯟꯊꯣꯛꯄꯅꯤꯗꯣ꯫ ꯑꯗꯣ ꯃꯣꯏꯅ ꯑꯣꯠꯅꯩꯗꯅ ꯂꯩꯍꯟꯒꯗꯣꯏ ꯁꯔꯨꯛꯄꯨꯗꯤ ꯌꯨꯝꯗ ꯂꯩꯃꯤꯟꯅꯕꯅ ꯐꯠꯇ꯭ꯔꯣ ꯃꯌꯥꯝ? ꯑꯍꯦꯟꯕꯅ, ꯈꯨꯔꯥ, ꯑꯩꯅ ꯈꯟꯖꯕ ꯋꯥꯈꯜ ꯑꯃꯈꯛ ꯂꯩ꯫ ꯁꯥꯐꯕꯅ, ꯍꯥꯏꯌꯨꯅꯤꯕꯣ꯫ ꯍꯣꯏ ꯈꯨꯔꯥ, ꯑꯩꯅ ꯈꯟꯖꯔꯤꯁꯦ, ꯏꯍꯦ, ꯈꯟꯗ꯭ꯔꯕꯁꯨ ꯗꯣꯡ ꯗꯣꯡ ꯍꯥꯏꯌꯨꯅꯤ ꯏꯕꯨꯡꯉꯣ ꯅꯪꯕꯣ꯫ ꯑꯍꯦꯟꯕꯗꯨ ꯏꯕꯣꯝꯆꯥꯗ ꯌꯥꯝ ꯇꯟꯅ ꯌꯦꯡꯂꯤ꯫ ꯃꯅꯤꯁꯪꯗꯤ ꯅꯣꯛꯂꯤ꯫ ꯇꯃꯨꯕꯤꯗꯤ ꯁꯥꯐꯕꯗ ꯉꯛꯅ ꯌꯦꯡꯂꯤ꯫ ꯁꯥꯐꯕꯅ, ꯐꯥꯒꯤ ꯇꯧꯕꯅꯤꯗ ꯏꯕꯨꯡꯉꯣ ꯁꯛ ꯐꯖꯕ, ꯅꯪꯒꯤ ꯋꯥꯈꯜꯂꯣꯟꯗꯣ ꯐꯣꯡꯗꯣꯛꯂꯣ, ꯑꯩꯈꯣꯏ ꯇꯥꯔꯤ꯫ ꯑꯍꯦꯟꯕꯅ, ꯈꯨꯔꯥ, ꯑꯩꯗꯤ ꯏꯆꯦ ꯑꯅꯤꯒ ꯄꯨꯟꯅ ꯅꯨꯄꯥ ꯃꯌꯨꯝꯗ ꯑꯃꯨꯛꯇꯗꯤ ꯆꯠꯅꯤꯡꯉꯤ꯫ ꯁꯥꯐꯕꯅ, ꯆꯠꯄ ꯌꯥꯏ ꯀꯩꯅꯣ, ꯑꯩꯁꯨ ꯃꯄꯥ ꯌꯥꯏꯃꯔ ꯕꯣꯕꯣꯔ ꯑꯃꯗꯤ ꯑꯃꯨꯛꯇꯪ ꯐꯨꯅꯤꯡꯂꯤꯕꯅꯤ꯫ ꯏꯕꯣꯝꯆꯥꯅ, ꯑꯗꯨ ꯇꯥꯗ, ꯏꯕꯦꯝꯃꯗꯤ ꯎꯗꯦ, ꯀꯗꯥꯏ ꯆꯠꯈꯤꯕꯒꯦ? ꯃꯃꯥꯒ ꯃꯣꯏ ꯑꯅꯤ ꯈꯣꯃꯩꯅ ꯂꯧꯕ, ꯌꯥꯏꯃꯒꯤꯅ ꯃꯧ ꯌꯥꯏꯃ ꯑꯣꯏꯕ, ꯂꯩꯕꯥꯛ ꯂꯩꯀꯧꯕ ꯆꯠꯈꯤꯕꯅꯤ꯫ ꯑꯣ, ꯌꯥꯏꯃꯒꯤ ꯃꯧ ꯑꯅꯤꯁꯨꯕ ꯑꯣꯏꯕ ꯏꯕꯦꯝꯃꯗꯣ ꯇꯥꯗꯒꯤ ꯂꯩꯀꯥꯏꯒꯤ ꯏꯆꯥꯁꯤꯡꯂ? ꯃꯥꯅꯤ, ꯏꯀꯥꯏ ꯈꯪꯗꯕ
hui man boboga hongdong mumai pan ma khomiga pa dana sida laklaga isa nupi ge tinaba ibe maduga phat khidraba masi manauduna moithem tawduna koiraga lawbikhraga isa nido otpa naiba yaba naibiraga hojikna yum dalakli basini leibak leigidi miro leijadabani mama su leitrabani manaw nupa amakhaktuga hojik leiribani ahenbana o adudi basi kai numita nupa mayumna sasige isi ani sionsi o ada alamaga lakmini ise isi leima oigadore khura mani sangna mama masani maningda lebak leiso lakli male safabagi nupi memaga asa nupi leimaga lebak leigadu sanglei leimana halsingadum chatpiroda nupa mayumda safabana kuireda isu singdu ukidaba lebak lei nangdi nasa singdo uningdabra lebak leina iche chalusi aikhogi damak mi meyam leirasidi leimana inaw henba nang aikhogi teng kayamna pangma ngamgadoino iche mateng kayamna pangma ngamba ngamdabadudi matang matam lepkadabani ai nangsi pamlibase nupa mayumgi sagaigi imunga saw ama lei hai aldo yam phai hai maga namukta aikhoi puna unaraga kari tobo yabaga yengsi leimana ibungo mogi sagai dasu afaba mi leibrane iche yaimana kudingmak loinamak pasak thianmani aduna alduga amukta unakisi aduga yaimado phaijom subugum sudoksi ibom sana I ngasidi isanu pasi sathi buwa mangangliduna tamubi aidi akoi ibungoga punbase sum kise leibo basi aina samkoya khaklingaidi satikhrabasani leibak leina inang nupadi karigi koi khaklaga sathiruriba inang nupana koi khaklingai warise yam nungai gataba maliko ahenbadu mamai abuk lukthakri tamubina mabuk mara tapsaba isani matam khara sahi khradi thawdok amana angawba isa haibado ohelurabani ibom sana mama warido amu haudoraklanu thajinsi sagoike tawi ibungo ahenba hayengdo mogi sagagi ahal ama lei harise una thoklurasi aidi tawgadaba thabakse thindabasi pamde ngaibasu ngamde hoibasi unarurasi mayamsu chatpalo yobiyo sanazawbagi yumdani ngasidi thambalsu sanazawbuna phubiri maramdi adai karigi sunate angang singa loinabagi oiramni sanazawbuna thambalda nang aina haiba injene ibema nangko aina haiba sum ilaktrabadi hadoksani thambalna tasna zawba aina ngang singse yingsin bitrabadi kanana sena bidoido hey nang amuk thajilawna ha amuk thajilawna magi thokpa panglei lei sesano natraga angang singsi nangina pamna loina pukro tasna zawba aina nangoda ngasi phawa yum palakpasida wai ama phawa hangana khumdabaniko madu boy ngasidi nangoda wakra hainiki ai nangoda yang waro aina kari ahenba wai harubagino ngasi nangna aikoda phubirisibo hey nangna nasindu khumdrabaso chei chafam ngaktani nangna toribu thabak singduna nangbu angang singsigi mama maparo ha lekai mamangda minungsi taliba kaido nangido ha kana ada migi mung khanaba yenglibase masisu nangna lekai kumai oina masilmani nangna ise asuyamna sawalibasi karigino haibani sanazawuna thambalda khupangna haijindana amuk thajinbiri thambaldi mamaidu isangna pomni arapada leikai yangang amana sanazawuda yenglaga ma sanazawusa thangni yachi ai thang lang thoki ma nang mangoda thang ya piuko bungo noi khurase sathibani manata sangba yadi noi baji laka phuansi khul amadani yaima bobo khomai moyo humdu yumzau amada kanaguma miyoi kharaga phamni yaimana ibema angang tarukni mafamsida thamgadoisi mama na hundok piramlaba ngangtani oktabi mama singduna masa singdo thanamlaga mayum loina patkre
ꯑꯉꯥꯡ ꯊꯝꯐꯝꯒꯤ ꯅꯨꯄꯤꯗꯨꯅ ꯍꯣꯏ ꯍꯣꯏ ꯑꯗꯨ ꯇꯥꯗ ꯍꯣꯏꯅ ꯃꯐꯝꯁꯤꯗ ꯑꯉꯥꯡ ꯊꯝꯕꯒꯤꯗꯃꯛ ꯑꯉꯥꯡꯁꯤꯡꯕꯨ ꯁꯦꯟꯅꯕꯒꯤ ꯌꯣꯛꯄꯤꯕꯒꯤꯗꯃꯛ ꯃꯣꯏꯒꯤ ꯆꯥꯕ ꯊꯛꯄ ꯐꯤꯔꯣꯜ ꯂꯩꯕꯒꯤ ꯊꯥꯒꯤ ꯁꯦꯜ ꯍꯨꯟꯗꯤ ꯅꯣꯏꯅ ꯍꯨꯟꯒꯅꯤꯀꯣ? ꯕꯣꯕꯣꯅ ꯀꯔꯤꯅꯣ ꯍꯥꯏꯁꯤꯕꯣ? ꯑꯉꯥꯡꯁꯤꯡꯗꯣ ꯑꯩꯈꯣꯏꯒꯤ ꯑꯣꯏꯗ꯭ꯔꯕꯅꯤ, ꯅꯣꯏꯗ ꯄꯤꯊꯣꯛꯂꯕꯅꯤ. ꯃꯁꯤꯗ ꯑꯩꯈꯣꯏꯅ ꯅꯣꯏꯗ ꯊꯥꯒꯤ ꯁꯦꯜ ꯍꯨꯟꯗꯤ ꯀꯔꯤꯒꯤ ꯑꯃꯨꯛ ꯍꯨꯟꯒꯗꯧꯔꯤꯕ? ꯏꯕꯦꯝ ꯍꯣꯏꯅ ꯑꯉꯥꯡꯁꯤꯡꯗꯣ ꯂꯧꯖꯔꯣ, ꯑꯗꯨꯒ ꯀꯅꯥꯗꯅꯣ ꯑꯃꯨꯛ ꯌꯣꯟꯒꯦꯁꯨ ꯌꯣꯟꯊꯣꯛꯇ꯭ꯔꯣ? ꯌꯥꯏꯃꯅ ꯏꯕꯨꯡꯉꯣ, ꯕꯣꯕꯣ ꯅꯪ ꯑꯃꯨꯛꯇ ꯉꯥꯏꯈꯣꯅꯦꯕꯣ. ꯕꯣꯕꯣꯅ ꯀꯔꯤꯅꯣꯗ ꯕꯁꯤ? ꯌꯨꯝꯗ ꯌꯣꯛꯄ ꯇꯟꯕꯒꯤ ꯁꯤꯗ ꯊꯝꯒꯦ ꯍꯥꯏꯕꯩ ꯋꯥꯅꯤ. ꯑꯗꯨ ꯑꯣꯏꯔꯗꯤ ꯃꯧ ꯊꯝꯕꯥꯜꯗꯨ ꯂꯣꯏꯅ ꯌꯣꯜꯂꯁꯨ ꯌꯥꯏ ꯀꯩꯅꯣ? ꯑꯉꯥꯡꯁꯤꯡ ꯁꯦꯟꯅꯕ ꯅꯨꯄꯤꯗꯨ ꯋꯥ ꯉꯥꯡꯗꯦ. ꯃꯣꯏꯅ ꯉꯥꯡꯅꯔꯤꯕꯗꯨ ꯇꯨꯃꯤꯟꯅ ꯑꯗꯨꯃꯛ ꯇꯥꯔꯤ. ꯈꯣꯃꯩꯅ ꯑꯉꯥꯡ ꯌꯣꯛꯄꯤꯕꯦꯝꯃ, ꯊꯥꯒꯤ ꯂꯨꯄꯥ ꯀꯌꯥꯗꯤ ꯁꯦꯜ ꯍꯨꯟꯒꯅꯤ? ꯅꯨꯄꯤꯗꯨꯅ ꯑꯉꯥꯡꯁꯤꯡꯗꯣ ꯀꯌꯥꯝ ꯆꯥꯎꯔꯒꯦ? ꯑꯉꯥꯡꯁꯤꯡꯗꯨ ꯎꯔꯒ ꯍꯥꯏꯖꯒꯦ ꯇꯥꯗ. ꯕꯣꯕꯣꯅ ꯏꯕꯦꯝꯃ, ꯑꯩꯈꯣꯏꯒꯤ ꯑꯉꯥꯡꯁꯤꯡꯗꯣ ꯅꯪ ꯂꯧꯖꯔꯣ, ꯑꯗꯨꯒ ꯃꯃꯤꯠ ꯃꯅꯥꯁꯤꯡꯗꯣ ꯀꯣꯊꯣꯛꯂꯒ ꯀꯅꯥꯗꯅꯣ ꯌꯣꯟꯊꯣꯛꯇ꯭ꯔꯣ? ꯅꯨꯄꯤꯗꯨꯅ ꯇꯥꯗ, ꯑꯩꯈꯣꯏꯅ ꯌꯣꯛꯄ ꯍꯥꯏꯁꯤꯁꯨ ꯁꯦꯜ ꯆꯪꯏ. ꯃꯤꯌꯥꯝꯒꯤ ꯃꯇꯦꯡ ꯌꯥꯎꯔꯒ ꯀꯅꯥ ꯂꯩꯇ꯭ꯔꯕ ꯑꯉꯥꯡꯁꯤꯡꯕꯨ ꯃꯐꯝꯁꯤꯗ ꯌꯣꯛꯆꯕꯅꯤ. ꯑꯗꯨꯒ ꯇꯥꯗ ꯍꯣꯏꯒꯤ ꯑꯉꯥꯡꯁꯤꯡꯒꯤꯗꯤ ꯃꯄꯥ ꯂꯩꯔꯤ, ꯅꯣꯏ ꯃꯌꯥꯝ ꯑꯃ ꯂꯩꯔꯤ. ꯋꯥ ꯑꯃ ꯍꯥꯏꯒꯦ, ꯅꯣꯏ ꯃꯨꯟꯅ ꯇꯥꯎ. ꯆꯍꯤ ꯁꯨꯗ꯭ꯔꯤꯕ ꯑꯉꯥꯡꯁꯤꯡꯗ ꯑꯣꯠꯄ ꯅꯩꯕꯒꯤ ꯊꯕꯛ ꯇꯧꯒꯅꯨ. ꯀꯔꯤꯒꯨꯝꯕ ꯅꯣꯏꯅ ꯑꯉꯥꯡꯁꯤꯡꯗ ꯑꯣꯠꯄ ꯅꯩꯕ, ꯐꯨꯕ ꯆꯩꯕ ꯇꯧꯕ ꯇꯥꯔꯕ ꯑꯩꯈꯣꯏꯅ ꯅꯣꯏꯒꯤ ꯅꯊꯛꯇ ꯇꯧꯕ ꯉꯝꯕ ꯌꯥꯝꯅ ꯂꯩ. ꯈꯣꯃꯩꯅ ꯌꯥꯝ ꯎꯁꯤꯠꯇꯅ ꯑꯩꯅ ꯄꯣꯛꯄ ꯏꯆꯥꯅꯤ, ꯑꯩꯅ ꯐꯨꯅꯤꯡꯉ ꯐꯨꯅꯤ, ꯆꯩꯅꯤꯡꯉ ꯆꯩꯅꯤ, ꯑꯩꯒꯤ ꯀꯨꯁꯤꯅꯤ. ꯃꯁꯤꯗ ꯅꯣꯏꯅ ꯑꯩꯒꯤ ꯏꯃꯨꯡꯗ ꯈꯨꯠ ꯊꯤꯡꯖꯤꯟꯕꯒꯤ ꯀꯔꯤ ꯅꯊꯧ ꯂꯩꯒꯦ? ꯅꯣꯏꯒꯤ ꯑꯉꯥꯡ ꯊꯪꯅꯕ ꯌꯨꯝꯁꯪꯁꯦ ꯃꯁꯤ ꯆꯍꯤ ꯀꯌꯥ ꯁꯨꯔꯒꯦ? ꯑꯩꯉꯣꯟꯗꯒꯤ ꯍꯟꯕ꯭ꯔꯣ? ꯑꯩꯉꯣꯟꯗꯒꯤ ꯅꯣꯏꯅ ꯄꯣꯛꯄ ꯍꯟꯕ꯭ꯔꯣ? ꯅꯨꯄꯤꯗꯨꯅ ꯇꯥꯗ, ꯌꯨꯝꯁꯤ ꯏꯀꯨꯏ ꯀꯨꯏꯗ꯭ꯔꯤ, ꯆꯍꯤ 100ꯒ ꯈꯔ ꯍꯦꯟꯕꯗ ꯉꯥꯏꯔꯤ. ꯑꯗꯨꯒ ꯋꯥꯔꯛꯇꯕ ꯃꯤꯑꯣꯏꯁꯤꯡꯒꯤ ꯋꯥꯔꯛꯐꯝ ꯀꯩꯁꯨꯝꯁꯪ ꯑꯆꯧꯕ ꯑꯃꯁꯨ ꯂꯩ. ꯈꯣꯃꯩꯗꯨ ꯇꯨꯃꯤꯟꯅ ꯂꯩꯈ꯭ꯔꯦ. ꯕꯣꯕꯣꯁꯨ ꯂꯩꯈ꯭ꯔꯦ. ꯌꯥꯏꯃꯅ ꯏꯆꯥꯁꯥ, ꯅꯣꯏꯁꯤ ꯋꯥ ꯌꯥꯝꯅ ꯉꯥꯡꯉꯤꯕꯣ? ꯅꯣꯏꯁꯦ ꯌꯥꯝ ꯄꯪꯉꯤꯕꯣ? ꯃꯤꯒꯤ ꯃꯃꯥꯡꯗ ꯌꯥꯝ ꯏꯀꯥꯏꯕꯣ? ꯑꯄꯪꯕ ꯃꯤꯅꯕꯨ 미망 ꯊꯣꯛꯄꯗ ꯀꯔꯤ ꯑꯐꯕ ꯑꯁꯨꯝꯕ ꯋꯥꯕꯨꯗ ꯍꯥꯏꯔꯅꯤ. 미망ꯗ ꯆꯥꯟꯅꯕ ꯋꯥ ꯑꯝꯇ ꯍꯥꯏꯔꯣꯏ. ꯅꯨꯄꯤꯗꯨꯅ ꯑꯍꯜ, ꯅꯣꯏꯅ ꯄꯪꯕꯗꯨꯅꯕꯨ ꯁꯤꯒꯤ ꯊꯥꯛꯁꯤ ꯌꯧꯅ ꯉꯥꯡꯂꯤꯕꯅꯤ. ꯄꯪꯕꯗꯨꯅꯕꯨ ꯅꯣꯏꯒꯤ ꯑꯁꯣꯏꯕꯁꯤꯡ ꯑꯔꯥꯟꯕꯁꯤꯡ ꯃꯐꯝꯁꯤ ꯂꯥꯛꯂꯒ ꯑꯩꯉꯣꯟꯗ ꯋꯥ ꯇꯝꯂꯔꯤꯕꯅꯤ. ꯍꯧꯖꯤꯛꯇꯤ ꯅꯣꯏꯒꯤ ꯑꯁꯣꯏꯕ ꯑꯔꯥꯟꯕ ꯅꯁꯥ ꯅꯁꯥꯅ ꯇꯥꯛꯊꯣꯛꯆꯔꯕꯅꯤꯅ ꯑꯉꯥꯡꯗ ꯇꯥꯊꯤ ꯇꯥꯑꯣꯏꯅ ꯇꯧꯕꯒꯤ ꯆꯩꯔꯥꯛ ꯅꯣꯏ ꯑꯍꯨꯝꯅ ꯐꯪꯖꯕ ꯇꯥꯕꯅꯤ. ꯃꯣꯏ ꯑꯍꯨꯝꯗ ꯋꯥ ꯉꯥꯡꯗꯦ. ꯃꯄꯥꯟꯂꯣꯝꯗ ꯍꯣꯠꯇꯅ ꯆꯦꯟꯊꯣꯛꯈꯤ. ꯅꯨꯄꯤꯗꯨꯒꯤ ꯅꯍꯥ ꯈꯔꯁꯨ ꯃꯣꯏ ꯑꯍꯨꯝꯗꯨ ꯇꯥꯟꯅꯈꯤ. ꯂꯥꯏꯕꯛ ꯊꯤꯕ ꯇꯥꯟꯖꯥ ꯍꯥꯏꯕꯗꯨꯅꯤ. ꯉꯁꯤꯗꯤ ꯁꯅꯥꯖꯥꯎꯕꯗꯨ ꯃꯥꯒꯤ ꯅꯨꯄꯤ ꯊꯝꯕꯥꯜ ꯈꯛꯇ ꯅꯠꯇꯅ ꯑꯉꯥꯡ 6ꯇꯨꯁꯨ ꯇꯝꯊꯤꯅ ꯐꯨꯕꯤꯔꯤ. ꯃꯔꯝꯗꯤ ꯑꯉꯥꯡꯁꯤꯡꯗꯨ ꯑꯥꯗ ꯊꯝꯈꯤꯕ ꯌꯥꯅꯕꯒꯤ, ꯑꯉꯥꯡꯁꯤꯡꯗꯨꯁꯨ ꯌꯨꯝꯗ ꯂꯩꯕ ꯀꯤꯅꯕꯒꯤ. ꯑꯗꯨꯕꯨ ꯇꯥꯟꯖꯥꯗꯨꯗ ꯈꯦꯗꯥ, ꯏꯕꯣꯝꯆꯥ, ꯑꯍꯦꯟꯕ ꯑꯗꯨꯒ ꯃꯣꯏ ꯅꯨꯄꯤ ꯃꯌꯥꯝꯗꯨꯁꯨ ꯂꯣꯏꯅ ꯂꯥꯛꯁꯤꯜꯂꯤ. ꯃꯣꯏ ꯃꯌꯥꯝꯗꯨ ꯁꯅꯥꯖꯥꯎꯕꯒꯤ ꯃꯌꯨꯝꯗ ꯆꯪꯁꯤꯜꯂꯛꯏ. ꯃꯣꯏ ꯃꯌꯥꯝꯗꯨ ꯌꯨꯝꯗ ꯍꯦꯛ ꯆꯪꯂꯛꯄꯒ ꯊꯝꯕꯥꯜ ꯑꯃꯗꯤ ꯑꯉꯥꯡꯁꯤꯡꯗꯨ ꯀꯞꯄꯒꯤ ꯈꯣꯟꯖꯦꯜ ꯏꯃꯨꯡꯗ ꯇꯥꯕꯗ ꯑꯍꯦꯟꯕꯗꯨ ꯌꯥꯝ ꯐꯤꯡꯅ ꯏꯃꯨꯡꯗ ꯆꯦꯟꯁꯤꯟꯈꯤ. ꯏꯃꯨꯡꯗ ꯑꯍꯦꯟꯕꯅ ꯁꯅꯥꯖꯥꯎꯕꯗꯨ ꯇꯣꯠꯈꯤꯕꯒꯤ ꯐꯖꯕ ꯈꯣꯟꯖꯦꯜ ꯈꯔ ꯃꯄꯥꯟꯗ ꯂꯩꯕ ꯑꯍꯜꯁꯤꯡꯅ ꯇꯥꯈꯤ. ꯇꯥꯟꯖꯥꯗꯨꯗ ꯑꯃꯨꯛ ꯅꯨꯄꯥ 10ꯃꯨꯛꯅ ꯌꯥꯏꯃ, ꯕꯣꯕꯣ ꯑꯃꯗꯤ ꯈꯣꯃꯩꯗꯨ ꯐꯥꯔꯒ ꯄꯨꯁꯤꯜꯂꯛꯏ. ꯌꯥꯏꯃ, ꯕꯣꯕꯣ, ꯈꯣꯃꯩꯒꯤ ꯃꯃꯥꯏ ꯃꯃꯤꯠꯁꯤꯡꯗꯨꯁꯨ ꯅꯥꯁꯤꯡꯗꯨꯅ ꯐꯖꯅ ꯇꯣꯠꯈ꯭ꯔꯕ ꯃꯥꯜꯂꯤ. ꯃꯃꯤꯠ ꯃꯅꯥꯁꯤꯡꯗꯨ ꯐꯤꯕꯝ ꯑꯃ ꯏꯆꯥ ꯆꯥꯗ꯭ꯔꯤ. ꯍꯩꯅꯧ ꯎꯝꯕ, ꯀ꯭ꯋꯥ ꯎꯝꯕ ꯂꯣꯏꯅ ꯃꯥꯜꯂꯤ ꯃꯣꯏ ꯑꯍꯨꯝꯗꯨ. ꯑꯍꯦꯟꯕꯅꯁꯨ ꯁꯅꯥꯖꯥꯎꯕꯗꯨ ꯉꯛꯊꯤ ꯆꯠꯄꯒ ꯄꯨꯊꯣꯔꯛꯂꯤ. ꯁꯅꯥꯖꯥꯎꯕꯁꯨ ꯃꯥꯒꯤ ꯈꯖꯥꯏꯗꯨ ꯍꯩꯅꯧ ꯑꯃ ꯎꯝꯕ ꯃꯥꯅ ꯁꯪꯂꯒ ꯊꯣꯛꯂꯛꯏ. ꯃꯣꯏ ꯑꯍꯨꯝ ꯐꯥꯔꯛꯂꯤꯕ ꯃꯤꯑꯣꯏꯁꯤꯡꯒꯤ ꯃꯔꯛꯇꯒꯤ ꯅꯍꯥ ꯑꯃꯅ ꯃꯌꯥꯝꯗ ꯀꯔꯤꯒꯨꯝꯕ ꯑꯃꯇ ꯍꯥꯏꯖꯔꯝꯒꯦ. ꯅꯨꯄꯥ ꯑꯍꯨꯝꯁꯦ ꯑꯩꯈꯣꯏꯒꯤ ꯀꯅꯥ ꯂꯩꯇ꯭ꯔꯕ ꯑꯉꯥꯡꯁꯤꯡꯒꯤ ꯂꯩꯐꯝꯗ ꯃꯥꯒꯤ ꯃꯆꯥꯁꯤꯡꯕꯨ ꯃꯐꯝꯗꯨꯗ ꯊꯝꯖꯤꯟꯅꯕ ꯂꯥꯛꯄꯗ ꯅꯠꯇꯅ ꯅꯨꯄꯤ ꯑꯉꯥꯡꯁꯤꯡꯗ ꯑꯣꯠꯅꯕꯒꯤꯗꯃꯛ ꯑꯩꯈꯣꯏꯅ ꯆꯩꯔꯥꯛ ꯄꯤꯖꯒꯦ ꯍꯥꯏꯕꯕꯨ ꯅꯈꯣꯏꯒꯤ ꯑꯄꯥꯝꯕ ꯋꯥꯈꯜꯂꯣꯟ ꯑꯃꯨꯛꯇ ꯈꯪꯖꯅꯤꯡꯏ. ꯕꯣꯕꯣꯒꯤ ꯅꯨꯄꯤ ꯂꯩꯃꯅ ꯅꯪꯗ ꯎꯔꯤꯉꯩꯁꯤꯗ ꯈꯨꯠ ꯄꯦꯟꯅꯕꯇ ꯄꯨꯍꯧꯒꯦꯗ, ꯏꯆꯥꯁꯤꯡꯕꯨꯁꯨ ꯑꯣꯠꯄꯤ ꯅꯩꯕꯤꯕ ꯅꯪꯗ ꯍꯥꯠꯂꯒꯦ. ꯈꯣꯃꯩꯒꯤ ꯅꯨꯄꯤ ꯂꯩꯕꯥꯛ ꯂꯩꯅ ꯑꯩꯁꯨ ꯃꯁꯛꯁꯦ ꯎꯔꯤꯉꯩꯁꯤꯗ ꯄꯦꯟꯅꯕꯇ ꯄꯨꯍꯧꯒꯦꯗ, ꯍꯦꯔꯥ. ꯑꯍꯦꯟꯕꯅ ꯁꯅꯥꯖꯥꯎꯕꯁꯨ ꯐꯖꯅ ꯊꯤꯠꯂꯒ ꯊꯥꯈ꯭ꯔꯤ. ꯈꯦꯗꯥꯅ
Ibema, imawani, noyanibu, kari wakal kalibage, ha, hauzipo. Laimana, basi, moy marina punsi supagi, mapamsida, among halak laridab oiradi, akoy mapamsida, among laibangam gani basi su, mapamsida, yung honglano. Sagay ki haloy biduna, akoy bu, ngaksin na birero. Leibak laysu, laimagi wapamdu yari. Somda ahen mana tambaldu putoray, angang singsu yaurakli. Ibom sana tambalda, Bema, nangni kari khali. Nangi patraba nupadudi. Apaba tawba singna, paraga pukre. Maral kayagi zairakna, mapunsi supa, kay sumsangda, padok takre, nang kari khali. Tambaldu ahen badi yenglaga. Basi, ay, ichi anigi laman khungki khali. Ibom sana noklaga. Hoy, kumzaro. Ayen ba, kigano. Mani sangna. Aina halsingda haining mase. Isa tambalna. Luhong bahit numitagi isa se. Utbi naibi ba haukramani. Ayen ba, nang kari khali. Ay di, tadagi sagay se, mulhaning di. Aduga, isa tambal su, maugi singda salabasu. Kutna tengriba, lebak da tadribi, laida katpi yariba, lairang na haibasidi, ayamadi, tambal kang nakangido. Tambaldu, ahen badi yenglaga, mabitay tui, ahen bana. Aisu, tambalgi, machi anigi laman nongbadi. Karina sing mangamgani haina, laida thongni zaramani. Maugi singda salubisu oisano, maugsu oisano. Laibak asuk thirabi, mahakidabak, mapoksimaki, ay leri. Tambalgi ay leri. Basi kedadi, mapamsi laibi haro. Aisu, tambalga luhong na ba? Siem sauraki. Honggadaba numito, pau haizaraklagi. Mayamna puna nokminay, tamubina. Tida, angawbasidi, lao, hauzikmak hongdoklurasi. Tambaldu ahen ba tapna. Ta ahen ba, aigi laman kukumse, ichiyani na laramlendagi sauba tari. Ahen ba na, sauri. Nachiyani gi aningba, nangna thungalabani, kanade. Luhong tu urslao. Tambaldu ahen mada kolaga pena noksari asumna phatta warak haiba laimana phatraba mapa masa maribu mapunsi supa kaisum sangda namsinuna thambikhraga ahen na tambalbu lauduna luhongduna tambalbu nungaina thambi khirami.